ꯑꯦꯐꯤꯂꯦꯠ ꯃꯥꯔꯀꯦꯇꯤꯡ ꯇꯧꯔꯛꯄ ꯃꯇꯝꯗ ꯋꯥꯠ ꯁ꯭ꯀꯤꯜ ꯌꯨ ꯔꯤꯀ꯭ꯋꯥꯌꯔ? ꯁꯤꯗꯩꯁꯤꯗ ꯅꯪꯅ ꯅꯣꯡꯃꯗ ꯂꯨꯄꯥ 500 ꯊꯥꯗꯔꯒꯅꯦ, ꯅꯪ ꯂꯨꯄꯥ 3000 ꯇꯥꯟꯕꯒꯤ ꯁꯤꯒꯤ ꯄ꯭ꯔꯣꯐꯤꯠ ꯃꯥꯔꯖꯤꯟꯁꯦ ꯈꯟꯕꯤꯌꯣꯕ꯫ ꯁꯤ ꯑꯩꯅ ꯁꯨꯝ ꯄꯤꯛꯅ ꯍꯥꯏꯕꯅꯤ꯫ ꯁꯤꯗꯩꯁꯤꯗ ꯁꯤꯒꯤ ꯑꯦꯐꯤꯂꯦꯠ ꯃꯥꯔꯀꯦꯇꯤꯡꯒꯤ ꯁ꯭ꯇꯦꯞꯁꯦ ꯑꯩꯅ ꯀꯣ $10,000 ꯀꯃꯥꯏꯅ ꯇꯥꯜꯂꯤ ꯀꯣ꯫ Note only date, ꯁꯤꯒꯤ ꯑꯦꯐꯤꯂꯦꯠ ꯃꯥꯔꯀꯦꯇꯤꯡ ꯑꯣꯏꯅ ꯉꯁꯥꯏ ꯁ꯭ꯇꯦꯞ ꯃꯉꯥꯗ ꯇꯥꯛꯑꯣ ꯑꯗꯣ ꯑꯩꯅ ꯃꯔꯤꯗ ꯇꯥꯛꯀꯦꯕ꯫ ꯑꯦꯐꯤꯂꯦꯠ ꯃꯥꯔꯀꯦꯇꯤꯡꯁꯦ ꯍꯧꯗ꯭ꯔꯤꯀꯥꯟꯗ ꯑꯩ ꯀꯣꯟꯁꯦꯞ ꯑꯝꯇꯪ ꯍꯥꯏꯒꯦꯕ ꯀꯣ꯫ ꯃꯌꯥꯝ, ꯁꯤꯃꯨꯛ ꯂꯥꯏꯕꯗꯤ ꯅꯪ ꯁꯨꯊꯦꯡ ꯊꯦꯡꯅꯔꯣꯏ꯫ ꯃꯌꯥꯝ ꯍꯧꯔꯁꯤꯀꯣ, ꯑꯗꯨꯗꯤ ꯈꯤꯇꯪ ꯐꯣꯀꯁ ꯂꯩꯕꯤꯔꯣ꯫ ꯑꯦꯐꯤꯂꯦꯠ ꯃꯥꯔꯀꯦꯇꯤꯡ ꯌꯥꯝ ꯂꯥꯏꯅ ꯇꯥꯛꯂꯛꯑꯒꯦ ꯀꯣ꯫ ꯑꯣꯁꯝ꯫ ꯁꯤꯗꯩꯁꯤꯗ ꯃꯌꯥꯝ ꯂꯩꯕꯤꯔꯤꯕ ꯃꯌꯥꯝ ꯄꯨꯝꯅꯃꯛꯁꯦ ꯉꯁꯤ ꯀꯔꯤꯒꯨꯝꯕ ꯑꯃ ꯍꯩꯔ ꯂꯥꯛꯀꯦꯅ ꯍꯥꯏꯅꯦꯕ꯫ ꯑꯗꯨ ꯑꯣꯏꯇꯥꯔꯒꯗꯤ ꯄꯦꯟ ꯑꯦꯟ ꯄꯦꯄꯔ, ꯅꯣꯠ ꯄꯦꯗꯇꯣ ꯐꯖꯅ ꯏꯅꯥꯛꯇ ꯊꯝꯕꯤꯔꯣ ꯀꯣ, ꯏꯁꯤꯟꯕꯤꯔꯣ, ꯅꯣꯠ ꯇꯧꯕꯤꯔꯣ ꯀꯣ꯫ ꯑꯩ ꯍꯥꯏꯖꯔꯛꯑꯒꯦ꯫ ꯑꯣꯀꯦ, ꯁꯤꯗꯩꯁꯤꯗ ꯑꯩ ꯀꯣꯟꯁꯦꯞ ꯑꯃꯈꯛꯇꯪ ꯍꯥꯏꯒꯦꯕ ꯀꯣ꯫ ꯍꯧꯖꯤꯛ ꯑꯩꯈꯣꯏ ꯀꯥꯡꯕꯨꯁꯦ ꯍꯧꯖꯤꯛ ꯕꯤꯒꯤꯅꯔꯁ ꯃꯌꯥꯝ, "ꯑꯦꯐꯤꯂꯦꯠ ꯃꯥꯔꯀꯦꯇꯤꯡꯁꯦ ꯑꯩ ꯀꯩꯅꯣ ꯈꯪꯗꯦ, ꯑꯗꯨ ꯈꯪꯗꯦ, ꯑꯗꯥ ꯈꯪꯗꯦ" ꯍꯥꯏꯗ꯭ꯔꯥ ꯀꯣ? ꯌꯥꯝ ꯂꯥꯏ ꯑꯦꯐꯤꯂꯦꯠ ꯃꯥꯔꯀꯦꯇꯤꯡꯁꯦ꯫ You are selling somebody else product. ꯁꯤꯗ ꯑꯦꯃꯥꯖꯣꯟꯒꯤ ꯑꯣꯏꯕ ꯌꯥꯏ, ꯀ꯭ꯂꯤꯛ ꯕꯦꯡꯀꯤ ꯑꯣꯏꯕ ꯌꯥꯏ, ꯑꯦꯅꯤ ꯀꯝꯄꯅꯤꯁ ꯑꯃ ꯑꯣꯏꯁꯅꯨꯕ ꯀꯣ꯫ ꯑꯗꯩ ꯃꯅꯤꯄꯨꯔꯗꯁꯨ ꯑꯦꯅꯤ ꯀꯝꯄꯅꯤ ꯑꯃꯒꯤ ꯅꯍꯥꯛꯅ ꯄꯣꯠ ꯌꯣꯟꯕꯤꯕ ꯃꯇꯝꯗ ꯀꯃꯤꯁꯟ ꯈꯔ ꯐꯪꯕꯗꯣ, "ꯑꯦ, ꯇꯣꯝꯕ ꯆꯥꯎꯕ, ꯑꯩꯒꯤ ꯁꯤꯒꯤ ꯀꯩꯅꯣꯁꯦ, ꯕꯣꯇꯜꯁꯦ ꯑꯝꯇ ꯌꯣꯟꯕꯤꯌꯨꯅꯦꯍꯦ, ꯁꯤ ꯕꯣꯇꯜꯁꯦ ꯌꯣꯜꯂꯒ ꯅꯪ ꯁꯦꯟꯗꯣꯡ ꯈꯔ ꯐꯪꯕꯗꯣ ꯅꯪꯒꯤ ꯑꯩ ꯈꯔ ꯄꯤꯒꯦ" ꯀꯣ꯫ ꯀꯝꯄꯅꯤꯒꯤ ꯃꯄꯨꯗꯨꯅ ꯀꯣ, ꯅꯉꯣꯟꯗ ꯄꯣꯠ ꯑꯃ ꯌꯣꯟꯕꯤꯌꯣ, "ꯑꯦ, ꯇꯣꯝꯕ ꯆꯥꯎ, ꯑꯩꯈꯣꯏ ꯁꯤꯗ ꯌꯥꯎꯔꯤꯁꯦ ꯁꯝꯅ ꯍꯥꯏꯔꯕꯗ ꯊꯣꯏꯕꯤ ꯀꯣ, ꯑꯗꯒꯤ ꯔꯟꯖꯟ ꯀꯣ, ꯑꯗꯒꯤ ꯇꯣꯝꯕꯤꯁꯅꯥ ꯀꯣ, ꯁꯟꯙ꯭ꯌꯥ, ꯑꯗꯒꯤ ꯁꯤꯅꯥꯝ, ꯄꯔꯤꯁꯥꯅꯥ", ꯄꯔꯤꯁꯥꯅꯥ ꯉꯁꯥꯏ ꯃꯦꯁꯦꯖ ꯌꯥꯝ ꯊꯥꯔꯛꯄꯅꯦ ꯁꯥꯡꯅꯀꯣ꯫ ꯑꯗꯒꯤ ꯑꯣꯀ꯭ꯔꯝ ꯀꯣ, ꯂꯛꯁꯃꯤ ꯁꯥꯟꯇꯤ, ꯑꯗꯒꯤ ꯕꯤꯗꯦꯟ ꯀꯣ, ꯗꯦꯕ꯭ꯔꯇ, ꯑꯔꯤꯕꯝ ꯀꯣ, ꯃꯌꯥꯝꯁꯨ ꯑꯃꯨꯛ ꯌꯥꯎꯕꯤꯔꯤꯕ꯫ ꯑꯩ ꯀꯩꯅꯣꯝ ꯍꯥꯏꯖꯒꯦ ꯃꯌꯥꯝ, ꯑꯦꯐꯤꯂꯦꯠ ꯃꯥꯔꯀꯦꯇꯤꯡ ꯀꯣꯟꯁꯦꯞꯁꯦ ꯀꯌꯥꯝ ꯂꯥꯏ ꯌꯦꯡꯉꯣ꯫ ꯃꯅꯤꯄꯨꯔꯗ ꯑꯦꯅꯤ ꯀꯝꯄꯅꯤꯁ ꯑꯃ ꯍꯥꯏꯔꯣ ꯀꯣ, ꯁꯝꯅ ꯍꯥꯏ ꯑꯦꯃꯥꯖꯣꯟ ꯍꯥꯏꯔꯁꯦꯕ ꯀꯣ, ꯑꯦꯃꯥꯖꯣꯟꯒꯤ ꯄ꯭ꯔꯗꯛ, ꯑꯦꯅꯤ ꯄ꯭ꯔꯗꯛ ꯑꯃ ꯌꯣꯟꯕ ꯃꯇꯝꯗ ꯅꯍꯥꯛꯅ ꯀꯃꯤꯁꯟ ꯈꯔ ꯐꯪꯕꯗꯣ, ꯁꯝꯅ ꯍꯥꯏꯔꯕꯗ ꯂꯨꯄꯥ 100 ꯄꯤꯕ ꯄꯣꯠ ꯑꯃ ꯌꯣꯟꯕ ꯃꯇꯝꯗ ꯅꯉꯣꯟꯗ ꯂꯨꯄꯥ 40 ꯐꯪꯕꯗꯣ ꯀꯣ, that's a concept of affiliate marketing. ꯅꯪꯅ ꯀꯅꯥꯒꯨꯝꯕ ꯃꯤ ꯑꯃꯒꯤ, ꯀꯝꯄꯅꯤ ꯑꯃꯒꯤ ꯄꯣꯠ ꯌꯣꯟꯕꯤꯔꯒ ꯅꯪꯅ ꯄ꯭ꯔꯣꯐꯤꯠ ꯈꯤꯇꯪꯈꯛ, ꯀꯃꯤꯁꯟ ꯈꯤꯇꯪ ꯐꯪꯕꯗꯣ, that's a simple concept of affiliate marketing. ꯁꯤꯗ ꯍꯦꯟꯅ ꯂꯥꯏꯕꯕꯨ ꯅꯣꯏ ꯐꯪꯈꯤꯗ꯭ꯔꯣ? ꯅꯍꯥꯟꯗꯩ ꯃꯤꯅ "ꯑꯁ, ꯑꯦꯐꯤꯂꯦꯠ ꯃꯥꯔꯀꯦꯇꯤꯡ ꯀꯔꯣ ꯚꯥꯏ, ꯄꯩꯁꯥ ꯕꯍꯨꯠ ꯀꯃꯥꯏꯒꯥ" ꯀꯥꯏ ꯍꯥꯏꯕꯗꯣ꯫ ꯀꯣ, ꯄꯩꯁꯥ ꯇꯥꯟꯕꯁꯦ ꯃꯌꯥꯝ ꯂꯥꯏꯕ꯭ꯔꯣ ꯂꯥꯏꯗꯕ꯭ꯔꯣ? ꯂꯥꯏꯗꯕꯅꯤꯀꯣ꯫ ꯍꯥꯏꯕꯗꯨꯕꯨ ꯌꯥꯝ ꯂꯥꯏꯕ ꯃꯥꯟꯕ ꯋꯥꯅꯤ ꯀꯣ꯫ ꯑꯩ ꯁꯤꯗꯩꯁꯤꯗ ꯒꯤꯞ ꯑꯞ ꯇꯧꯕꯁꯨ ꯌꯥꯎꯔꯤꯕꯅꯤꯀꯣ꯫ "ꯑꯁ, ꯑꯩ ꯉꯝꯃꯛꯇ꯭ꯔꯦ, ꯄ꯭ꯔꯦꯁꯔꯁꯦ ꯈꯥꯡꯕ ꯉꯝꯃꯛꯇ꯭ꯔꯦꯅꯀꯣ"꯫ ꯑꯗꯨꯅ ꯃꯌꯥꯝ ꯌꯥꯔꯒꯗꯤ ꯀꯣ, ꯑꯦꯐꯤꯂꯦꯠ ꯃꯥꯔꯀꯦꯇꯤꯡꯒꯤꯗꯤ ꯀꯩꯝ ꯅꯠꯇꯦ꯫ ꯁꯤꯒꯤ ꯐꯣꯟꯁꯦ ꯑꯩꯅ ꯍꯧꯖꯤꯛ ꯅꯣꯏꯗ ꯌꯣꯜꯂꯦꯅ ꯈꯜꯂꯣꯕ꯫ ꯁꯤ ꯑꯦꯄꯜ ꯀꯣ, ꯑꯦꯄꯜꯒꯤ ꯐꯣꯟꯁꯦ ꯑꯩꯅ ꯍꯧꯖꯤꯛ ꯅꯣꯏꯗ ꯌꯣꯜꯂꯛꯄ ꯃꯇꯝꯗ ꯑꯩꯁꯨ ꯑꯦꯐꯤꯂꯦꯠꯀꯤ ꯀꯣ, ꯑꯦꯐꯤꯂꯦꯠ ꯇꯧꯔꯕ ꯃꯇꯨꯡꯗ ꯑꯩ ꯀꯃꯤꯁꯟ ꯈꯔꯗꯤ ꯐꯪꯅꯤꯕ ꯀꯣ, ꯁꯤ ꯌꯣꯜꯂꯕ ꯃꯇꯨꯡꯗ꯫ ꯁꯤꯒꯤ ꯐꯣꯟꯁꯦ ꯑꯩꯅ ꯀꯅꯥꯒꯨꯝꯕ ꯑꯃꯅ ꯌꯣꯜꯂꯕ ꯃꯇꯨꯡꯗ ꯑꯩꯅ ꯈꯔ ꯐꯪꯖꯕ ꯀꯣ, ꯀꯃꯤꯁꯟꯗꯣ꯫ That's a simple. ꯑꯗꯨꯏ ꯃꯈꯥ ꯇꯥꯕꯗꯤꯀꯣ, ꯃꯣꯏ ꯀꯁꯇꯃꯔ ꯁꯔꯚꯤꯁ, ꯑꯗꯨꯒꯤ ꯗꯤꯂꯤꯚꯔꯤꯒꯤ ꯑꯗꯥꯒꯤ ꯃꯣꯏ ꯃꯊꯧꯅꯦꯕ ꯀꯣ꯫ ꯑꯗꯨꯗ ꯕꯤꯒꯤꯅꯔꯁ ꯀꯩꯅ ꯀꯩꯀꯩ ꯇꯧꯒꯦ ꯍꯥꯏꯕ ꯃꯌꯥꯝꯗ ꯃꯌꯥꯝ ꯌꯦꯡꯉꯨꯀꯣ꯫ ꯕꯤꯒꯤꯅꯔꯁ ꯀꯩꯁꯤꯅ, ꯁꯤꯗꯩꯁꯤꯗ ꯑꯩ ꯕꯤꯒꯤꯅꯔꯁ ꯇꯥꯅ ꯍꯥꯏꯔꯛꯑꯒꯦꯕ ꯀꯣ꯫ ꯕꯤꯒꯤꯅꯔꯁ ꯀꯥꯡꯕꯨꯈꯩꯁꯤꯅ ꯀꯩꯗꯧꯒꯦ ꯍꯥꯏꯕ ꯃꯇꯝꯗ ꯌꯦꯡꯉꯣ, ꯄ꯭ꯔꯗꯛ ꯑꯃ ꯍꯧꯖꯤꯛ ꯂꯧꯁꯜꯂꯨꯔꯅꯤꯕ꯫ ꯀꯥꯏꯗꯩꯅꯣ, ꯀꯔꯤꯗꯩꯅꯣ, ꯀꯅꯥꯗꯩꯅꯣ ꯈꯪꯗꯦꯕ ꯀꯣ꯫ ꯁꯤꯒꯤ ꯄ꯭ꯔꯗꯛꯁꯦ ꯃꯣꯏꯅ ꯍꯦꯛ ꯂꯩꯔ ꯃꯇꯨꯡꯗ ꯀꯣ, ꯁꯤ ꯃꯣꯏ ꯋꯥꯏ ꯆꯥꯏꯔꯅꯤ꯫ "ꯑꯁ, ꯑꯝꯇ ꯂꯩꯕꯤꯌꯨꯕ, ꯑꯝꯇ ꯂꯩꯕꯤꯌꯨꯕ, ꯑꯝꯇ ꯂꯩꯕꯤꯌꯨꯕ, ꯑꯝꯇ ꯂꯩꯕꯤꯌꯨꯕ"꯫ ꯀꯥꯏ ꯀꯥꯏ ꯆꯥꯏꯔꯛꯀꯅꯤ ꯃꯣꯏꯅ ꯑꯁ ꯇꯧꯗꯣꯏꯁꯦ ꯀꯣ꯫ ꯑꯦꯃꯥꯖꯣꯟꯗꯩ ꯄꯣꯠ ꯂꯧꯔꯦꯅ ꯈꯜꯂꯦꯕ꯫ Let's ꯁꯦ, ꯑꯦꯃꯥꯖꯣꯟꯗꯩ ꯍꯧꯖꯤꯛ ꯅꯪ ꯄꯣꯠ ꯑꯃ ꯂꯧꯔꯨꯔꯁꯦ, ꯌꯥꯏꯀꯣ? ꯀꯔꯤ ꯄꯣꯠꯅꯣ? ꯅꯪ ꯑꯦꯅꯤ ꯄꯣꯠ ꯑꯃ ꯍꯥꯏꯔꯣ ꯀꯣ꯫ Let's ꯁꯦ, ꯀꯩꯅꯣ ꯍꯥꯏꯔꯣꯅꯦ, ꯑꯥꯏꯐꯣꯟ ꯍꯥꯏꯔꯁꯦꯕꯀꯣ, ꯃꯌꯥꯝꯅ ꯈꯔ ꯄꯥꯝꯅꯕ ꯍꯥꯏꯇꯥꯔꯦꯅꯦ ꯀꯣ꯫ ꯑꯥꯏꯐꯣꯟꯁꯦ ꯑꯩ ꯑꯦꯃꯥꯖꯣꯟꯗꯩ ꯂꯧꯔꯦꯕ꯫ ꯑꯗꯒꯤ ꯑꯦꯃꯥꯖꯣꯟꯗꯩ ꯂꯧꯕ ꯃꯇꯝꯗ ꯅꯪ ꯑꯦꯃꯥꯖꯣꯟꯗ ꯅꯪ ꯔꯦꯖꯤꯁꯇꯔ ꯇꯧꯗꯕ ꯌꯥꯔꯣꯏꯕꯀꯣ, ꯑꯦꯁ ꯑꯦ ꯑꯦꯐꯤꯂꯦꯠ ꯑꯣꯏꯅ ꯀꯣ꯫ ꯅꯪꯒꯤ ꯃꯤꯡ, ꯂꯩꯐꯝ, ꯅꯪꯒꯤ ꯐꯣꯟ ꯅꯝꯕꯔ ꯐꯖꯅ ꯑꯦꯃꯥꯖꯣꯟꯁꯤꯗ ꯔꯦꯖꯤꯁꯇꯔ ꯇꯧꯔ ꯃꯇꯨꯡꯗ ꯅꯪꯒꯤ ID ꯑꯃ ꯄꯤꯔꯛꯀꯅꯤꯕ, ꯑꯦꯐꯤꯂꯦꯠꯀꯤ ID ꯑꯃ ꯄꯤꯔꯛꯀꯅꯤꯕ꯫ ꯁꯤꯒꯤ IDꯁꯤꯒ ꯀꯣꯟꯅꯅ ꯂꯤꯡꯛ ꯑꯃꯒ ꯖꯦꯅꯦꯔꯦꯠ ꯇꯧꯔꯛꯀꯅꯤꯕ꯫ ꯑꯦꯅꯤ ꯄ꯭ꯔꯗꯛꯀꯤ IDꯁꯤꯗꯤ ꯆꯞ ꯃꯥꯟꯅꯅꯤꯕ꯫ ꯀꯩꯒꯤꯅꯣ? ꯅꯪꯒꯤ IDꯁꯤꯗꯅꯦꯕ ꯈꯪꯗꯣꯏꯁꯦ, "ꯑꯦ, ꯃꯥꯅ ꯑꯥꯏꯐꯣꯟ ꯌꯣꯟꯕꯤꯔꯦꯅꯦꯍꯦ, ꯑꯗꯨꯗꯤ ꯀꯃꯤꯁꯟꯁꯦ ꯃꯉꯣꯟꯗ ꯈꯔ ꯄꯤꯔꯁꯤ" ꯀꯣ꯫ ꯂꯣꯏ ꯇ꯭ꯔꯦꯛ ꯇꯧꯗꯣꯏꯅꯦꯕ꯫ ꯌꯥꯔꯦꯀꯣ? ꯑꯗꯣ ꯁꯤꯗꯤ ꯌꯦꯡꯁꯦꯕ, ꯕꯤꯒꯤꯅꯔꯁ ꯀꯩꯅ ꯀꯩꯗꯧꯏ? ꯁꯤꯒꯤ ꯂꯤꯡꯛꯁꯦ ꯂꯧꯔꯦꯗꯅ, ꯈꯪꯕ꯭ꯔꯥ? ꯑꯗꯒꯤꯗꯤ ꯑꯁ ꯍꯧꯔꯅꯤꯀꯣ, ꯑꯁ ꯒ꯭ꯔꯨꯞꯇ, ꯋꯥꯠꯁꯑꯦꯞꯀꯤ ꯒ꯭ꯔꯨꯞ ꯀꯌꯥꯝ ꯂꯩꯗꯥꯏꯅꯦ ꯀꯣ, ꯍꯦꯛꯇ ꯎꯖꯥꯔ ꯁꯥꯟꯅꯕꯤꯗꯣ ꯑꯩꯈꯣꯏꯒꯤ ꯑꯃ ꯂꯩꯗꯥꯏꯅꯦ, ꯂꯤꯡꯛꯁꯦ ꯍꯦꯛꯇ ꯄꯔꯂꯣꯏꯗꯅꯤ ꯃꯥꯅ ꯊꯥꯗꯣꯏꯁꯦ ꯀꯣ꯫ ꯑꯁ ꯃꯥꯏ ꯈꯪꯅ ꯆꯥꯟꯅꯕ ꯀꯅꯥꯒꯤ ꯂꯤꯡꯛ ꯑꯝꯇꯕꯨ ꯂꯩꯕꯤꯔꯗꯤꯅ ꯁꯤꯅꯤꯀꯣ ꯊꯥꯗꯣꯏꯁꯦ ꯂꯤꯡꯛꯁꯦ꯫ ꯑꯗꯩ ꯑꯃꯨꯛ ꯀꯩꯗꯧꯔꯦ? ꯐꯦꯁꯕꯨꯛꯁꯤꯗ ꯑꯃꯨꯛ ꯄꯣꯁ ꯇꯧꯈꯠꯂꯛꯑꯅꯤꯀꯣ ꯀꯣ꯫ ꯑꯗꯩ ꯑꯃꯨꯛ ꯀꯩꯗꯧꯔꯦ? ꯏꯟꯁꯇꯥꯒ꯭ꯔꯥꯝꯁꯨ ꯑꯃꯨꯛ ꯃꯇꯦꯛ ꯃꯇꯦꯛ ꯇꯧꯔꯛꯑꯅꯤꯀꯣ꯫ ꯑꯗꯩ ꯍꯧꯖꯤꯛꯇꯤ ꯌꯥꯝ ꯂꯩꯔꯦꯅ, ꯁ꯭ꯇꯣꯔꯤꯒ ꯂꯩꯁꯜꯂꯛꯑꯦꯗꯅ ꯀꯣ꯫ ꯑꯁ, ꯃꯌꯥꯝ ꯑꯅꯧꯕ ꯂꯥꯛꯑꯦ, ꯑꯗꯨ ꯂꯥꯛꯑꯦ, ꯑꯗꯥ ꯂꯥꯛꯑꯦ ꯀꯥꯏꯅꯀꯣ꯫ ꯀꯣ, ꯃꯌꯥꯝ, ꯁꯤꯒꯤ ꯕꯤꯒꯤꯅꯔꯁꯀꯤ ꯀꯣꯟꯁꯦꯞꯁꯦ, ꯁꯤꯅꯗꯤ ꯄꯩꯁꯥ ꯇꯥꯟꯕ ꯌꯥꯔꯣꯏꯀꯣ꯫ ꯀꯩꯗꯧꯅꯤ ꯃꯌꯥꯝ? This will, you got zero result. I promise you. ꯗꯥꯎ ꯐꯔꯒꯗꯤꯅꯦ, ꯑꯃꯒ ꯌꯣꯟꯒꯗ꯭ꯔꯥ? ꯀꯣ, ꯕꯤꯒꯤꯅꯔꯁ ꯀꯩꯅꯣ ꯍꯧꯖꯤꯛ ꯁꯤꯅꯤꯀꯣ ꯃꯌꯥꯝ ꯇꯧꯔꯤꯁꯦ꯫ ꯁꯨꯃꯥꯏꯅ ꯁꯤ ꯑꯦꯐꯤꯂꯦꯠ ꯃꯥꯔꯀꯦꯇꯤꯡ ꯁꯤꯗꯤꯅꯦ, ꯀꯔꯤꯝ ꯁꯤꯗ ꯁꯤꯁꯇꯦꯝ ꯌꯥꯎꯕ꯭ꯔꯥ? ꯌꯥꯎꯗ꯭ꯔꯦ꯫ ꯁ꯭ꯀꯤꯜ ꯌꯥꯎꯕ꯭ꯔꯥ? ꯌꯥꯎꯗ꯭ꯔꯦ ꯀꯣ꯫ ꯁ꯭ꯀꯤꯜꯒ ꯁꯤꯁꯇꯦꯝꯒ ꯑꯗꯒꯤ ꯄ꯭ꯔꯗꯛ ꯆꯨꯁ ꯇꯧꯕꯒ ꯍꯩꯇ꯭ꯔꯒꯗꯤ ꯃꯥ ꯑꯗꯨꯝ ꯂꯩꯍꯧꯔꯅꯤ꯫ 100%ꯅꯤ ꯃꯌꯥꯝ ꯀꯣ꯫ ꯁꯨꯃꯥꯏꯅ ꯁꯤꯒꯤ ꯕꯤꯒꯤꯅꯔꯁꯀꯤ ꯀꯣꯟꯁꯦꯞꯁꯦ, ꯑꯩ ꯕꯤꯒꯤꯅꯔꯁꯦ ꯍꯧꯖꯤꯛ ꯅꯨꯄꯥ ꯅꯨꯄꯤ ꯑꯃ ꯍꯦꯛꯇ ꯍꯥꯞꯆꯤꯟꯁꯤꯅꯦꯀꯣ ꯉꯥꯛꯇꯪ꯫ ꯌꯥꯏꯀꯣ ꯃꯌꯥꯝ? ꯑꯩ ꯍꯥꯞꯆꯤꯜꯂꯛꯀꯦꯀꯣ꯫ ꯑꯩꯈꯣꯏ ꯀꯥꯡꯕꯨꯁꯤꯗꯒꯤ ꯀꯣ ꯑꯃ ꯍꯦꯛꯇ ꯍꯥꯞꯆꯤꯜꯂꯁꯦꯕ ꯁꯤꯁꯦ ꯀꯣ꯫ ꯁꯤ ꯕꯤꯒꯤꯅꯔꯁꯅꯦꯕ꯫ ꯌꯥꯔꯦꯀꯣ? ꯍꯥꯞꯆꯤꯟꯈ꯭ꯔꯦꯀꯣ? ꯑꯗꯒꯤ ꯃꯥ ꯄ꯭ꯔꯗꯛꯁꯦ, ꯑꯦꯅꯤ ꯄ꯭ꯔꯗꯛ ꯑꯃ ꯆꯨꯁ ꯇꯧꯍꯜꯂꯣꯕ, ꯑꯩꯅ ꯍꯧꯖꯤꯛ ꯍꯥꯏꯕꯗꯣ꯫ ꯁꯤ ꯌꯦꯡꯉꯁꯦꯕ꯫ Let's ꯁꯦ, ꯀꯣ, ꯑꯩ ꯄ꯭ꯔꯗꯛꯁꯦ ꯐꯣꯟ ꯍꯥꯏꯕꯅꯤꯅ ꯐꯣꯟꯁꯦ ꯍꯧꯖꯤꯛ ꯁꯤ ꯉꯥꯛꯇꯪ ꯑꯣꯏꯍꯜꯂꯁꯦꯕ꯫ ꯌꯥꯔꯦꯀꯣ? ꯁꯤꯒꯤ ꯐꯣꯟꯁꯦ ꯑꯩꯅ ꯑꯦꯃꯥꯖꯣꯟꯗꯒꯤ ꯆꯨꯁ ꯇꯧꯗꯣꯏꯅꯦꯕ꯫ ꯑꯦꯃꯥꯖꯣꯟꯗꯒꯤ ꯑꯥꯏꯐꯣꯟꯁꯦ ꯑꯩꯅ ꯆꯨꯁ ꯇꯧꯔꯦ, ꯔꯦꯖꯤꯁꯇꯔ ꯇꯧꯕꯤꯔꯦ ꯀꯣ, ꯃꯣꯏ ꯀꯝꯄꯅꯤꯗꯨꯗ ꯑꯩꯒꯤ ID ꯑꯃ ꯄꯤꯔꯦ, ꯂꯤꯡꯛ ꯑꯃ ꯇꯧꯔꯦ꯫ ꯁꯤꯒꯤ ꯂꯤꯡꯛꯁꯦ ꯍꯦꯛꯇ ꯄꯪꯆꯥꯏꯗ ꯆꯥꯏꯕ ꯍꯥꯏꯇꯥꯔꯦ, ꯒ꯭ꯔꯨꯞꯇꯒꯤ, ꯐꯦꯁꯕꯨꯛꯇꯒꯤ, ꯏꯟꯁꯇꯥꯒ꯭ꯔꯥꯝꯗꯒꯤ, ꯑꯗꯨꯗꯒꯤ ꯑꯗꯥꯗꯒꯤ꯫ ꯃꯌꯥꯝ, ꯁꯤ ꯌꯣꯟꯕ ꯉꯝꯒꯗ꯭ꯔꯥ ꯉꯝꯃꯣꯏꯗ꯭ꯔꯥ? ꯈꯜꯂꯨꯅꯦ꯫ ꯍꯧꯖꯤꯛꯁꯦ ꯀꯣ, ꯅꯣꯏꯅ ꯀꯥꯎꯔꯣꯏꯗꯣꯏꯁꯦ, ꯍꯧꯖꯤꯛꯇꯤ 2024ꯅꯤꯀꯣ꯫ ꯑꯦꯐꯤꯂꯦꯠ ꯃꯥꯔꯀꯦꯇꯤꯡ ꯑꯁꯦ ꯑꯗꯨꯛꯀꯤ ꯃꯇꯤꯛ ꯀꯨꯏꯔꯦ꯫ ꯋꯦ ꯕꯦꯛ ꯏꯟ 2009, 10, 11 ꯁ꯭ꯋꯥꯏꯗꯗꯤ ꯁꯤ ꯌꯥꯔꯝꯃꯦꯕ, ꯁꯤꯒꯤ ꯁ꯭ꯇ꯭ꯔꯦꯇꯦꯖꯤꯁꯦ ꯀꯣ꯫ ꯋꯦ ꯕꯦꯛ ꯏꯟ, let's ꯁꯦ ꯀꯣ, ꯋꯦ ꯕꯦꯛ ꯏꯟ 2009 ꯀꯣ, 2010 ꯁ꯭ꯋꯥꯏꯗꯗꯤ ꯀꯣ, ꯃꯌꯥꯝꯁꯦ ꯁꯤꯒꯤ ꯀꯣꯟꯁꯦꯞꯁꯦ ꯀꯌꯥ ꯌꯥꯝ ꯀꯟꯅ ꯇꯧꯅꯗꯦꯕ꯫ ꯃꯅꯤꯄꯨꯔꯗꯒꯗꯤ ꯁꯨꯡꯇꯧ ꯇꯧꯔꯝꯈꯤꯔꯣꯏꯀꯣ꯫ ꯇꯧꯕꯨꯗꯤ ꯇꯧꯕ, ꯈꯪꯖꯗꯕ꯫ ꯑꯩꯈꯣꯏ ꯃꯅꯤꯄꯨꯔꯗ ꯐꯤꯒ ꯌꯣꯟꯕꯤꯔꯒ ꯀꯃꯤꯁꯟꯒ ꯈꯔ ꯆꯥꯕꯗꯣ, ꯁꯦꯟꯗꯣꯡꯒ ꯈꯔ ꯆꯥꯕꯗꯣ, ꯑꯗꯣ ꯑꯩꯈꯣꯏꯒꯤ ꯇꯔꯝꯗ ꯑꯩꯈꯣꯏꯅ ꯑꯦꯐꯤꯂꯦꯠ ꯃꯥꯔꯀꯦꯇꯤꯡ ꯀꯧꯕ ꯋꯥꯅꯦꯕ ꯀꯣ꯫ ꯑꯗꯨꯅꯤꯀꯣ ꯕꯤꯒꯤꯅꯔꯁꯇ ꯃꯅꯤꯄꯨꯔꯗꯗꯤ ꯁꯤ ꯉꯥꯛꯇꯅꯦ ꯑꯌꯥꯝꯕ ꯇꯧꯔꯝꯗꯣꯏꯁꯦ꯫ ꯃꯌꯥꯝ ꯈꯤꯇꯪ ꯔꯤꯂꯦꯠ ꯑꯣꯏꯕ꯭ꯔꯥ ꯑꯩꯅ ꯍꯥꯏꯔꯤꯁꯦ? ꯀꯣ, ꯁꯤꯒꯤ ꯀꯣꯟꯁꯦꯞꯁꯤꯅꯦ ꯑꯩꯈꯣꯏ ꯍꯧꯖꯤꯛ ꯕꯤꯒꯤꯅꯔꯁ ꯇꯧꯔꯤꯁꯦ꯫ ꯑꯗꯨꯗꯤ ꯑꯩ ꯕꯤꯒꯤꯅꯔꯁꯦ ꯑꯃꯨꯛ ꯈꯣꯝꯖꯤꯜꯂꯒꯦꯀꯣ꯫ ꯑꯗꯣ ꯕꯤꯒꯤꯅꯔꯁꯇꯤ ꯃꯌꯥꯝ ꯀꯣ ꯇꯧꯕꯤꯔꯣꯅꯣ꯫ ꯍꯧꯖꯤꯛꯇꯤꯅꯦ 2024 ꯁꯤ ꯇꯧꯔꯕ ꯑꯗꯨꯝ ꯄꯩꯁꯥ ꯇꯤꯡꯒꯦꯗꯅꯤ꯫ ꯅꯝꯕꯔ 2ꯗ ꯀꯣ, ꯈꯔ ꯈꯔꯁꯨ ꯍꯩꯒꯨꯝ ꯇꯧ ꯀꯣ꯫ ꯑꯗꯒꯤ ꯑꯁ ꯑꯩꯗꯤ ꯑꯦꯐꯤꯂꯦꯠ ꯃꯥꯔꯀꯦꯇꯤꯡ ꯌꯥꯝ ꯍꯥꯏꯖꯕ ꯀꯣ, ꯃꯁꯥꯅꯒꯗꯤ ꯄ꯭ꯔꯣ ꯀꯧꯈꯥꯏꯗꯣꯏꯅꯤꯀꯣ꯫ ꯄ꯭ꯔꯣ ꯀꯥꯡꯕꯨꯁꯤꯅ ꯑꯃꯨꯛ ꯀꯃꯥꯏꯅ ꯇꯧꯒꯦꯗ ꯃꯌꯥꯝ ꯌꯦꯡꯉꯣꯕ꯫ ꯄ꯭ꯔꯣ ꯀꯥꯡꯕꯨꯁꯤꯅ ꯑꯁ ꯃꯥꯁꯦ ꯑꯩꯗꯤ ꯑꯁ ꯈꯔꯁꯨ ꯁꯝꯅ ꯍꯥꯏꯔꯕꯗ ꯃꯥꯁꯦ ꯑꯁ ꯋꯦꯕꯁꯥꯏꯠꯀꯁꯦ ꯇꯦꯛ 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 ꯁꯥꯕ ꯍꯩꯖꯔꯕ ꯀꯣ꯫ ꯑꯗꯩ ꯃꯌꯥꯝ ꯑꯩꯈꯣꯏꯒꯤꯁꯨ ꯃꯥꯔꯀꯦꯇꯤꯡꯗ ꯂꯦꯡꯒ꯭ꯋꯦꯖ ꯑꯃ ꯂꯩ꯫ ꯂꯦꯡꯒ꯭ꯋꯦꯖꯁꯦ ꯀꯩꯅꯣ ꯍꯥꯏꯕ ꯃꯇꯝꯗ ꯍꯧꯖꯤꯛ ꯑꯩꯅ ꯑꯍꯥꯟꯕ ꯍꯥꯏꯔꯛꯄ ꯃꯇꯝꯗ ꯈꯪꯗꯕ ꯃꯤꯁꯨ ꯗꯃꯥ ꯌꯥꯎꯅꯤꯕ꯫ ꯁ꯭ꯀ꯭ꯋꯤꯖ ꯄꯦꯖ ꯀꯥꯏꯅ ꯍꯥꯏꯌꯦꯕꯀꯣ꯫ ꯁ꯭ꯀ꯭ꯋꯤꯖ ꯄꯦꯖ ꯑꯇꯩ ꯀꯩꯝ ꯅꯠꯇꯦ ꯀꯣ, ꯀꯁꯇꯃꯔꯒꯤ ꯏꯟꯐꯣꯔꯃꯦꯁꯟ ꯂꯧꯐꯝꯅꯦꯕ ꯀꯣ꯫ ꯃꯌꯥꯝ ꯉꯁꯤꯅ ꯑꯍꯥꯟꯕ ꯌꯥꯎꯕ ꯃꯤꯈꯩꯗꯤ ꯀꯣ ꯁꯤꯒꯤꯁꯦ ꯈꯪꯉꯔꯣꯏ ꯀꯣ, ꯁ꯭ꯀ꯭ꯋꯤꯖ ꯄꯦꯖ꯫ ꯑꯗꯣ ꯁ꯭ꯀ꯭ꯋꯤꯖ ꯄꯦꯖꯁꯦ ꯀꯗꯥꯏꯕꯨ ꯀꯧꯒꯦ ꯍꯥꯏꯕ ꯃꯇꯝꯗ ꯌꯥꯝ ꯂꯥꯏꯕꯗ ꯑꯩ ꯃꯑꯣꯡ ꯑꯦꯛꯖꯥꯝꯄꯜ ꯑꯃ ꯄꯤꯖꯔꯛꯀꯦ ꯃꯌꯥꯝ꯫ ꯁꯤꯗ ꯌꯦꯡꯉꯣ꯫ ꯁꯤꯗ ꯀꯣ, ꯁꯤꯗꯩꯁꯤꯗ ꯁꯤ ꯆꯪꯕ ꯀꯅꯥ ꯀꯅꯥ ꯌꯥꯎꯅꯔꯦ ꯀꯣ? ꯁꯤꯒꯤꯁꯦ ꯑꯩꯅ squeeze page, landing page, opt-in page ꯀꯣ, ꯂꯤꯗ ꯀꯦꯞꯆꯔ ꯄꯦꯖꯁꯨ ꯀꯧꯋꯦꯕ꯫ ꯑꯩꯅ ꯃꯅꯤꯄꯨꯔꯗ "Get ahead of the game, master AI marketing in 7 days, youth of Manipur" ꯍꯥꯏꯁꯦ ꯀꯣ꯫ ꯁꯤꯒꯤ ꯄꯦꯖꯁꯦ ꯑꯩꯈꯣꯏꯅ ꯀꯩ ꯀꯧꯒꯦ ꯍꯥꯏꯕ ꯃꯇꯝꯗ landing page, squeeze page, opt-in page ꯀꯧꯋꯦꯕ, ꯅꯠꯇ꯭ꯔꯒ ꯂꯤꯗ ꯀꯦꯞꯆꯔ ꯄꯦꯖ꯫ ꯁꯤꯗ ꯌꯦꯡꯉꯣꯕ, ꯀꯁꯇꯃꯔꯒꯤ ꯃꯃꯤꯡ ꯀꯣ, first name, last name, phone number, street address, email ꯀꯣ, ꯁꯤ ꯂꯣꯏ ꯍꯥꯞꯆꯤꯜꯂꯛꯇꯣꯏꯅꯦꯕ ꯁꯨꯃꯥꯏꯅ꯫ ꯁꯤ ꯍꯥꯞꯆꯤꯜꯂ ꯃꯇꯨꯡꯗ ꯃꯥ ꯑꯩꯈꯣꯏꯒꯤ ꯁꯔꯚꯤꯁꯇꯣ ꯂꯧꯕ ꯌꯥꯗꯣꯏꯅꯦꯕ ꯀꯣ꯫ ꯁꯤꯗꯩꯗ ꯑꯩꯅ ꯚꯤꯗꯤꯑꯣꯒ ꯇꯥꯛꯏꯁꯦ 7 ꯗꯦꯖ ꯀꯃꯥꯏꯅ ꯇꯧꯕꯅꯣ ꯈꯣꯠꯄꯅꯣ ꯀꯣ, ꯑꯗꯒꯤ ꯐ꯭ꯔꯣꯝ ꯅ꯭ꯌꯨꯕꯤꯗꯒꯤꯅ ꯄ꯭ꯔꯣ ꯕꯨꯛꯀꯤ ꯀꯣ, ꯑꯗ ꯁꯤꯅ ꯑꯩꯒꯤ ꯃꯇꯥꯡꯗ ꯈꯔ ꯇꯥꯛꯑꯦ ꯀꯣ, 7 ꯗꯦꯖꯁꯤꯗ ꯀꯩ ꯀꯩ ꯇꯧꯗꯣꯏꯅꯣ ꯈꯣꯠꯇꯣꯏꯅꯣ ꯑꯗꯨꯒꯤ ꯃꯇꯥꯡꯗ ꯈꯔ ꯍꯥꯏꯔꯦꯕ ꯃꯌꯥꯝ꯫ ꯁꯤꯅꯤꯀꯣ ꯂꯦꯟꯗꯤꯡ ꯄꯦꯖ ꯍꯥꯏꯁꯦ꯫ ꯌꯥꯝ ꯂꯥꯏ ꯁꯨꯝꯕꯁꯦ ꯁꯥꯕꯁꯤꯗꯤ꯫ ꯍꯧꯖꯤꯛꯄꯨꯗꯤ ꯅꯣꯏꯅ "ꯑꯁ, ꯑꯩꯗꯤ ꯋꯦꯕꯁꯥꯏꯠ ꯁꯥꯕ ꯍꯩꯇꯦ, ꯀꯃꯥꯏꯅ ꯁꯥꯗꯣꯏꯅꯣ, ꯑꯗꯨ ꯁꯥꯗꯣꯏꯅꯣ?" ꯋꯤꯊꯤꯟ ꯀꯣ 15 ꯃꯤꯅꯠꯁꯇ ꯑꯩꯅ ꯁꯥꯈꯤꯕ ꯀꯩꯅꯣ ꯂꯦꯟꯗꯤꯡ ꯄꯦꯖꯅꯤ ꯁꯤꯁꯦ꯫ ꯔꯦꯗꯤꯃꯦꯗ ꯇꯦꯝꯄ꯭ꯂꯦꯠ ꯂꯩ, ꯑꯗꯨꯛꯀꯤ ꯃꯇꯤꯛ ꯂꯥꯏ ꯀꯣ꯫ ꯁꯤꯅꯤ ꯃꯌꯥꯝ ꯂꯦꯟꯗꯤꯡ ꯄꯦꯖ ꯍꯥꯏꯁꯦ ꯀꯣ꯫ ꯃꯥꯁꯨ ꯋꯦꯕꯁꯥꯏꯠ ꯃꯆꯥ ꯑꯃꯅꯦꯕ ꯀꯣ꯫ ꯋꯦꯕꯁꯥꯏꯠ ꯍꯥꯏꯔꯒꯅ ꯌꯥꯝ ꯆꯥꯎꯕꯗ ꯀꯣ ꯁꯤ ꯂꯩꯔꯦ꯫ ꯍꯧꯖꯤꯛꯀꯤ ꯉꯁꯥꯏꯒꯤ asu.comꯗꯣ, ꯁꯤꯁꯤꯅ ꯋꯦꯕꯁꯥꯏꯠꯅꯦꯕ ꯄꯨꯂꯞ꯫ ꯁꯤꯗꯗꯤ ꯌꯥꯝ ꯌꯥꯎꯗ꯭ꯔꯣ? Home, about, services, academy, blog, contact, ꯁꯤ ꯃꯌꯥꯝ ꯌꯥꯎꯗ꯭ꯔꯥ? ꯁꯤꯗꯗꯤ ꯌꯦꯡꯉꯣꯕ, ꯑꯃꯈꯛꯇꯪ ꯁ꯭ꯄꯦꯁꯤꯐꯤꯛ ꯑꯣꯏꯗ꯭ꯔꯥ? ꯀꯁꯇꯃꯔꯒꯤ ꯏꯟꯐꯣꯔꯃꯦꯁꯟ ꯈꯛ ꯂꯧꯗꯣꯏꯅꯦ꯫ ꯁꯤ ꯅꯣꯏ ꯂꯣꯒꯣ ꯎꯕ꯭ꯔꯥ? ꯎꯔꯝꯃꯔꯣꯏ꯫ ꯅꯣꯏ ꯁꯤꯗ ꯍꯣꯝ, ꯑꯕꯥꯎꯠ ꯄꯦꯖ ꯑꯗꯨꯗ ꯎꯕ꯭ꯔꯥ? ꯎꯗꯦꯗꯅ꯫ ꯀꯩꯒꯤꯅꯣ? ꯁꯤꯒꯤꯁꯦ ꯑꯩꯈꯣꯏꯅ ꯀꯁꯇꯃꯔꯒꯤ ꯂꯤꯗ ꯏꯟꯐꯣꯔꯃꯦꯁꯟ ꯂꯧꯗꯣꯏꯅꯦꯕ꯫ ꯀꯁꯇꯃꯔꯒꯤ ꯂꯤꯗ ꯍꯥꯏꯗꯤ ꯀꯩꯅꯣ? ꯃꯥꯒꯤ ꯃꯃꯤꯡ, ꯃꯊꯥ, ꯐꯣꯟ ꯅꯝꯕꯔ, ꯑꯗꯒꯤ ꯃꯥꯒꯤ ꯑꯦꯗ꯭ꯔꯦꯁ ꯀꯣ, ꯃꯥꯒꯤ ꯏꯃꯦꯜ ꯂꯣꯏ ꯂꯧꯔ ꯃꯇꯨꯡꯗ ꯅꯪꯅ ꯀꯣꯟꯇꯦꯛ ꯇꯧꯗꯣꯏꯅꯦꯕ ꯀꯣ꯫ ꯑꯗꯨꯅ ꯑꯩꯈꯣꯏꯒꯤ ꯁꯤꯒꯤ ꯀꯣ, ꯍꯧꯖꯤꯛꯀꯥꯟꯒꯤ ꯄ꯭ꯔꯣ ꯀꯣ, ꯃꯣꯏꯅ ꯇꯧꯕꯗ, "ꯑꯁ, ꯑꯩꯗꯤ ꯋꯦꯕꯁꯥꯏꯠꯁꯨ ꯁꯥꯕ ꯍꯩꯔꯦ, ꯑꯁ, ꯑꯩꯗꯤ ꯁ꯭ꯀ꯭ꯋꯤꯖ ꯄꯦꯖꯁꯨ ꯁꯥꯕ ꯍꯩꯔꯦꯀꯣ꯫ ꯑꯩꯗꯤ ꯁ꯭ꯀ꯭ꯋꯤꯖ ꯄꯦꯖꯁꯨ ꯁꯥꯕ ꯍꯩꯔꯦ, ꯃꯨꯈꯥꯏꯗꯣꯏꯅꯦꯕ ꯃꯥꯏꯁꯦ꯫ ꯁ꯭ꯀ꯭ꯋꯤꯖ ꯄꯦꯖꯁꯤꯅ ꯀꯩꯗꯧꯅꯤꯕ? ꯀꯁꯇꯃꯔꯒꯤ ꯏꯟꯐꯣꯔꯃꯦꯁꯟ ꯂꯧꯗꯣꯏꯅꯦꯕ ꯃꯌꯥꯝ꯫ ꯀꯥꯎꯒꯅꯨꯀꯣ꯫ ꯉꯁꯤꯗꯩ ꯑꯅꯧꯕ ꯇꯥꯔꯝ ꯑꯃ ꯈꯪꯖꯤꯜꯂꯣ꯫ ꯂꯦꯟꯗꯤꯡ ꯄꯦꯖ ꯍꯥꯏꯗꯤ ꯀꯩꯅꯣ? ꯀꯁꯇꯃꯔꯒꯤ ꯏꯟꯐꯣꯔꯃꯦꯁꯟ ꯂꯧꯗꯣꯏꯕ ꯀꯣ꯫ ꯉꯁꯤꯗꯩ ꯅꯣꯏꯁꯨ ꯗꯣꯛꯇꯔ ꯑꯣꯜꯂꯕꯅꯤꯀꯣ ꯁꯤ ꯂꯥꯛꯑꯗꯤ꯫ ꯑꯩꯈꯣꯏ ꯋꯥꯔꯜꯗ ꯆꯪꯉꯛꯑꯕꯅꯤꯅ ꯑꯩꯈꯣꯏꯒꯤ ꯂꯦꯡꯒ꯭ꯋꯦꯖ ꯈꯔꯁꯦ ꯃꯄꯥꯟ ꯃꯤꯅꯗꯤ ꯈꯪꯉꯣꯏ ꯀꯣ꯫ ꯁꯤ ꯃꯥꯔꯀꯦꯇꯤꯡꯒꯤ ꯂꯦꯡꯒ꯭ꯋꯦꯖꯅꯤ꯫ ꯑꯗꯩꯗꯤ ꯀꯩꯗꯧꯔꯦ? ꯑꯁ, ꯃꯥꯁꯦ, ꯑꯁ, ꯑꯩꯁꯦ, ꯑꯗꯨꯗꯤ ꯑꯩ ꯑꯦꯐꯤꯂꯦꯠ ꯃꯥꯔꯀꯦꯇꯤꯡ ꯇꯧꯕ ꯌꯥꯔꯦꯅꯦ꯫ ꯑꯁ, ꯃꯥ ꯄ꯭ꯔꯗꯛ ꯊꯤꯔꯛꯑꯅꯤꯕ ꯀꯣ꯫ ꯄ꯭ꯔꯗꯛꯁꯦ ꯊꯤꯗ꯭ꯔꯤꯀꯥꯟꯗ ꯃꯥ ꯀꯝꯄꯅꯤ ꯊꯤꯔꯛꯑꯅꯤꯕ꯫ ꯀꯝꯄꯅꯤ ꯊꯤꯔꯛꯄꯗꯒꯤ ꯀꯩꯅꯣ? ꯃꯥ ꯄ꯭ꯔꯗꯛ ꯆꯨꯁ ꯇꯧꯔꯛꯇꯣꯏꯅꯦꯕ ꯀꯣ꯫ ꯁꯤ ꯇꯧꯔꯅꯤ, ꯇꯧꯔꯅꯤꯀꯣ꯫ ꯃꯥ ꯀꯝꯄꯅꯤ ꯂꯩꯔꯦ, ꯃꯥ ꯄ꯭ꯔꯗꯛꯁꯨ ꯑꯦꯅꯤ ꯄ꯭ꯔꯗꯛ ꯑꯃ ꯑꯣꯏꯕ ꯌꯥꯏꯀꯣ꯫ Let's ꯁꯦ ꯀꯩꯅꯣ ꯍꯥꯏꯔꯁꯦꯕ, ꯗꯤꯖꯤꯇꯦꯜ ꯄ꯭ꯔꯗꯛꯄꯨ ꯑꯣꯏꯒꯦꯔꯥ ꯀꯣ, ꯗꯤꯖꯤꯇꯦꯜ ꯄ꯭ꯔꯗꯛꯄꯨ ꯑꯣꯏꯒꯦꯔꯥ, ꯑꯗꯒꯤ ꯐꯤꯖꯤꯀꯦꯜ ꯄ꯭ꯔꯗꯛꯄꯨ ꯑꯣꯏꯒꯦꯔꯥ ꯀꯣ, ꯑꯣꯏꯅꯤꯡꯕ ꯑꯃ ꯑꯣꯏꯔꯁꯅꯨ ꯀꯣ, ꯅꯣꯏꯅ ꯈ꯭ꯋꯥꯏ ꯄꯥꯝꯖꯕ ꯄꯣꯠ ꯑꯃ ꯍꯥꯏꯔꯣꯅꯦ ꯀꯣ, ꯑꯦꯅꯤ ꯄꯣꯠ ꯑꯃ ꯑꯣꯏꯖꯔꯁꯅꯨ, ꯃꯤꯒꯤ ꯁꯅꯥꯕꯨ ꯌꯣꯟꯕꯤꯔꯣ ꯀꯣ꯫ ꯅꯨꯄꯤꯗ ꯁꯅꯥ ꯍꯥꯏꯖꯤꯜꯂꯨꯔꯒꯗꯤ ꯐꯦꯚꯣꯔꯥꯏꯠ ꯁꯕꯖꯦꯛ ꯇꯥꯔꯅꯤꯀꯣ꯫ ꯀꯣ, ꯑꯗꯨꯅ ꯃꯌꯥꯝ, ꯁꯅꯥꯒ ꯌꯣꯟꯕꯤꯕꯁꯤꯁꯨ ꯑꯩꯈꯣꯏꯒꯤ ꯐꯤꯖꯤꯀꯦꯜ ꯄ꯭ꯔꯗꯛꯅꯦꯕꯀꯣ, ꯒꯣꯜꯁꯦ꯫ ꯒ꯭ꯌꯥꯟ ꯇꯥꯏꯀꯣ? ꯑꯗꯒꯤ, ꯁꯣꯔꯤ, ꯁꯣꯔꯤ, ꯐꯤꯖꯤꯀꯦꯜ ꯄ꯭ꯔꯗꯛ ꯁꯤꯗ ꯍꯥꯏꯒꯗꯕ ꯀꯣ, ꯒꯣꯜꯒꯨꯝꯕꯁꯦ ꯀꯣ꯫ ꯑꯗꯒꯤ ꯐꯤ ꯌꯣꯟꯕꯤꯔꯁꯨ ꯌꯥꯔꯦ ꯀꯣ, ꯄ꯭ꯔꯗꯛ, ꯑꯩꯈꯣꯏꯒꯤ ꯑꯦꯅꯤ ꯄ꯭ꯔꯗꯛ ꯑꯃ ꯌꯣꯟꯕꯤꯕ ꯌꯥꯔꯦꯕ, ꯑꯗꯨ ꯃꯣꯏꯁꯦ ꯐꯤꯖꯤꯀꯦꯜ ꯄ꯭ꯔꯗꯛꯇ ꯂꯥꯛꯇꯣꯏꯅꯦꯕ ꯀꯣ꯫ ꯅꯪꯅ ꯈꯨꯠꯅ ꯄꯥꯏꯕ ꯌꯥꯕ ꯑꯦꯅꯤ ꯄꯣꯠ ꯑꯃ ꯌꯣꯟꯕ ꯃꯇꯝꯗ ꯀꯣ꯫ ꯑꯗꯩ ꯗꯤꯖꯤꯇꯦꯜ ꯄ꯭ꯔꯗꯛꯁꯤꯅ ꯀꯩꯅꯣ ꯍꯥꯏꯕ ꯃꯇꯝꯗ ꯑꯩꯈꯣꯏꯒꯤ ꯀꯣꯆꯤꯡꯒꯨꯝꯕ ꯀꯣ, ꯑꯗꯒꯤ ꯀꯣꯔꯁꯦꯁꯀꯨꯝꯕ ꯀꯣ, ꯑꯗꯒꯤ ꯑꯩꯈꯣꯏ ꯌꯦꯡꯉꯣ, ꯑꯉꯥꯡꯗ ꯂꯥꯏꯔꯤꯛ ꯇꯝꯕꯤꯕ ꯃꯇꯝꯗ, "ꯑꯁ, ꯑꯩ ꯑꯉꯥꯡ ꯌꯥꯝ ꯄꯨꯔꯛꯀꯦ, ꯅꯣꯏꯒꯤ ꯁ꯭ꯀꯨꯜꯗꯨꯒꯤ ꯑꯩꯉꯣꯟꯗ ꯀꯃꯤꯁꯟ ꯈꯔ ꯄꯤꯔꯛꯑꯣ" ꯇꯥꯔꯝꯒꯅꯤꯀꯣ꯫ ꯑꯗꯩ ꯃꯄꯥꯟ ꯂꯝꯗ ꯑꯩꯈꯣꯏꯒꯤ ꯑꯦꯗꯃꯤꯁꯟ ꯇꯧꯕꯒꯤ ꯑꯉꯥꯡ ꯃꯌꯥꯝ ꯄꯨꯁꯜꯂꯛꯀꯦ, ꯑꯩꯉꯣꯟꯗ ꯀꯃꯤꯁꯟ ꯈꯔ ꯄꯤꯌꯨ ꯀꯣ꯫ ꯏꯟꯐꯣꯔꯃꯦꯁꯟꯅꯤꯀꯣ ꯌꯣꯜꯂꯤꯗꯣ꯫ ꯑꯗꯒꯤ ꯃꯌꯥꯝ ꯑꯩꯈꯣꯏꯒꯤ ꯀꯩꯅꯣꯗꯒ ꯑꯦꯗꯚꯔꯇꯥꯏꯖꯤꯡꯒ ꯇꯧꯔꯤ ꯃꯌꯥꯝꯁꯦ, ꯁꯤꯁꯨ ꯏꯟꯐꯣꯔꯃꯦꯁꯟ ꯉꯥꯛꯇꯅꯤꯀꯣ ꯌꯣꯜꯂꯤꯁꯦ ꯀꯣ꯫ ꯑꯗꯨꯒꯨꯝꯕ ꯃꯌꯥꯝꯁꯦ ꯑꯩꯈꯣꯏꯅ ꯗꯤꯖꯤꯇꯦꯜ ꯄ꯭ꯔꯗꯛꯇ ꯆꯤꯡꯕ ꯋꯥꯅꯦꯕ ꯀꯣ꯫ ꯁꯤꯁꯨ ꯑꯗꯨꯝ ꯌꯣꯟꯕ ꯌꯥꯏꯌꯦꯕ ꯃꯌꯥꯝ꯫ ꯑꯩꯅ ꯍꯧꯖꯤꯛ ꯑꯩꯈꯣꯏꯒꯤ ꯃꯅꯤꯄꯨꯔꯒꯤ ꯍꯧꯒꯠꯂꯛꯏꯕ ꯌꯨꯠ ꯃꯌꯥꯝꯁꯤꯗ ꯌꯣꯜꯂꯤꯁꯤꯁꯨ ꯀꯩ ꯌꯣꯟꯒꯦ ꯍꯥꯏꯕ ꯃꯇꯝꯗ, ꯑꯩꯈꯣꯏꯒꯤ ꯗꯤꯖꯤꯇꯦꯜ ꯄ꯭ꯔꯗꯛꯅꯦꯕ ꯃꯌꯥꯝ꯫ ꯁꯤꯅ ꯀꯌꯥꯝ ꯄꯥꯋꯔꯐꯨꯜ ꯑꯣꯏꯒꯦ ꯍꯥꯏꯕ ꯃꯇꯝꯗ, ꯑꯣꯐꯤꯁ ꯂꯧꯗ꯭ꯔꯁꯨ ꯌꯥꯔꯦ, ꯄꯩꯁꯥ ꯌꯥꯝꯅ ꯏꯟꯚꯦꯁ ꯇꯧꯗ꯭ꯔꯁꯨ ꯌꯥꯔꯦ, ꯀꯔꯤꯝꯇꯕꯨ ꯏꯟꯚꯦꯁ ꯇꯧꯗꯦꯀꯣ ꯃꯅꯤꯄꯨꯔꯗꯗꯤ, ꯃꯌꯥꯝ ꯁꯦꯡꯅ ꯍꯥꯏꯒꯦ ꯀꯣ꯫ ꯌꯨꯇ꯭ꯌꯨꯕ ꯆꯦꯅꯦꯜ ꯑꯃ ꯍꯥꯡꯕꯤꯔꯅꯤ, ꯑꯗꯨꯒ ꯑꯩ ꯁ꯭ꯀꯤꯜꯗꯨꯝꯗꯤ ꯈꯔ ꯂꯩꯇ ꯌꯥꯔꯣꯏ, ꯁꯤꯁꯇꯦꯝ ꯑꯃ ꯈꯪꯕ ꯑꯃ ꯗꯔꯀꯥꯔ ꯇꯥꯏꯌꯦꯕ ꯑꯗꯨꯒ ꯔꯨꯜ ꯑꯃꯒ꯫ ꯑꯦꯐꯤꯂꯦꯠ ꯃꯥꯔꯀꯦꯇꯤꯡꯒꯤꯁꯨ ꯔꯨꯜ ꯂꯩ, ꯔꯨꯜꯁꯦ ꯈꯪꯗ꯭ꯔꯒꯗꯤ ꯕꯤꯖꯤꯅꯦꯁ ꯇꯧꯕ ꯁꯨꯡꯌꯥ ꯌꯥꯔꯣꯏ ꯀꯣ꯫ ꯁꯤꯁꯤꯅ ꯑꯃꯨꯛ ꯄ꯭ꯔꯣꯒꯤꯅꯦꯕ꯫ ꯃꯥꯁꯦ ꯗꯤꯖꯤꯇꯦꯜ ꯄ꯭ꯔꯗꯛ ꯄꯨ ꯆꯨꯁ ꯇꯧ, ꯑꯃꯠꯇ ꯆꯨꯁ ꯇꯧꯔꯁꯦꯕ꯫ ꯑꯗꯨꯒ ꯀꯩꯗꯧꯔꯦ? ꯃꯥ ꯁꯤꯗꯩꯁꯤꯗ ꯃꯥꯅ ꯑꯃꯨꯛ ꯀꯩꯅꯣ ꯇꯧꯔꯛꯑꯅꯤꯕ꯫ ꯑꯁ, ꯃꯥꯁꯦ ꯍꯧꯖꯤꯛ ꯑꯩꯈꯣꯏꯒꯤ ꯐꯦꯁꯕꯨꯛ ꯑꯦꯗꯚꯔꯇꯥꯏꯖꯤꯡ ꯀꯥꯏꯅ ꯃꯌꯥꯝ ꯇꯥꯔꯝꯃꯅꯤꯀꯣ꯫ ꯐꯦꯁꯕꯨꯛꯀꯤ ꯑꯦꯗꯁ, ꯑꯗꯒꯤ ꯏꯟꯁꯇꯥꯒ꯭ꯔꯥꯝꯒꯤ ꯑꯦꯗꯚꯔꯇꯥꯏꯖꯤꯡ ꯀꯥꯏꯅꯀꯣ, ꯑꯗꯒꯤ ꯌꯨꯇ꯭ꯌꯨꯕꯀꯤ ꯑꯦꯗꯚꯔꯇꯥꯏꯖꯤꯡ ꯀꯥꯏꯅ ꯁꯤ ꯇꯧꯔꯝꯃꯅꯤꯕ ꯃꯥꯁꯦ ꯀꯣ꯫ ꯁꯤꯒꯤ ꯂꯦꯟꯗꯤꯡ ꯄꯦꯖꯁꯤꯗ ꯃꯤ ꯄꯨꯔꯛꯅꯕ ꯀꯣ, ꯉꯁꯥꯏ ꯂꯦꯟꯗꯤꯡ ꯄꯦꯖ ꯑꯁꯦ ꯁꯤꯁꯦ, ꯁꯤꯗꯩꯁꯤꯗ ꯃꯥ ꯃꯤ ꯄꯨꯔꯛꯅꯕ ꯐꯦꯁꯕꯨꯛꯇ ꯑꯃꯨꯛ ꯆꯪꯉꯨꯔꯅꯤ, ꯃꯥꯔꯛ ꯖꯀꯔꯕꯔꯒꯁꯤꯗ, "ꯃꯥꯔꯛ ꯖꯀꯔꯕꯔꯒ, ꯑꯩ ꯄꯩꯁꯥ ꯁꯤ ꯂꯩꯔꯦ ꯀꯣ, ꯂꯨꯄꯥ 1000, 2000 ꯂꯩꯔꯦ, ꯃꯤ ꯈꯔ ꯊꯥꯕꯤꯔꯛꯑꯣ" ꯍꯥꯏꯗꯣꯏꯅꯦꯕ ꯁꯤꯁꯤꯗ ꯀꯣ꯫ ꯑꯗꯣ ꯄ꯭ꯔꯣꯈꯩꯁꯤꯅ ꯀꯩꯗꯧꯋꯦ? ꯃꯤꯁꯦ ꯂꯥꯛꯄ ꯍꯧꯔꯅꯤꯕ ꯁꯤꯒꯤ ꯂꯦꯟꯗꯤꯡ ꯄꯦꯖ ꯅꯠꯇ꯭ꯔꯒ ꯁ꯭ꯀ꯭ꯋꯤꯖ ꯄꯦꯖꯁꯤꯗ ꯀꯣ, ꯃꯥꯏ ꯄ꯭ꯔꯗꯛꯁꯤꯗ ꯂꯥꯛꯑꯕꯗꯩꯗꯤ ꯀꯩꯗꯧꯔꯦ? "ꯑꯁ, ꯂꯩꯔꯣ, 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 ꯑꯩꯒꯤ ꯄ꯭ꯔꯗꯛꯁꯦ ꯂꯩꯔꯣ, ꯂꯩꯔꯣ, ꯂꯩꯔꯣ" ꯍꯥꯏꯗ꯭ꯔꯥ? ꯕꯤꯒꯤꯅꯔꯁꯅ ꯀꯩꯗꯧꯏ? ꯕꯤꯒꯤꯅꯔꯁꯅ ꯑꯃꯨꯛ ꯁꯤ ꯍꯩꯔꯣꯏꯗꯣꯏꯅꯦꯕ꯫ ꯀꯣꯟꯁꯦꯞꯇꯤ ꯆꯞ ꯃꯥꯟꯅꯩꯅꯦꯕ꯫ ꯕꯤꯒꯤꯅꯔꯁꯅ ꯀꯩꯗꯧꯏ? ꯂꯤꯡꯛ ꯃꯌꯥꯝꯁꯦ ꯆꯥꯏꯕ ꯋꯥꯅꯤ, ꯄꯨꯡꯆꯥꯏ ꯆꯥꯏꯕ ꯋꯥꯅꯦꯕ꯫ ꯄ꯭ꯔꯣꯗꯅ ꯑꯃꯨꯛ ꯀꯩꯗꯧꯏ? ꯁꯤꯗꯅ ꯃꯥ ꯐꯦꯁꯕꯨꯛ ꯑꯦꯗꯚꯔꯇꯥꯏꯖꯤꯡꯒ, ꯏꯟꯁꯇꯥꯒ꯭ꯔꯥꯝꯒ, ꯑꯗꯒꯤ ꯌꯨꯇ꯭ꯌꯨꯕꯀ ꯑꯦꯗꯚꯔꯇꯥꯏꯖꯤꯡꯒ ꯇꯧꯗꯅ ꯃꯥ ꯁꯤꯗ ꯄꯩꯁꯥ ꯈꯔ ꯁ꯭ꯄꯦꯟ ꯇꯧꯅꯤꯕ ꯀꯣ꯫ ꯃꯌꯥꯝ, ꯑꯦꯗꯚꯔꯇꯥꯏꯖꯤꯡ ꯑꯁꯦ ꯐ꯭ꯔꯤꯗ ꯇꯧꯕ ꯌꯥꯗꯦꯀꯣ꯫ ꯁꯤꯃ ꯀꯣ꯫ ꯑꯗꯨꯒ ꯃꯥꯒꯤ ꯄ꯭ꯔꯗꯛꯁꯦ ꯁꯨꯃꯥꯏꯅ ꯑꯗꯨꯝ ꯁꯦꯜ, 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 ꯁꯦꯜ ꯑꯗꯨꯝ ꯇꯧꯁꯟꯕ ꯍꯥꯏꯇꯥꯔꯦ ꯀꯣ꯫ ꯑꯗꯣ ꯃꯌꯥꯝ, ꯁꯤꯒꯤ ꯀꯣꯟꯁꯦꯞꯁꯦ ꯀꯁꯇꯃꯔꯅꯒ ꯂꯩꯗꯧ ꯃꯥꯟꯕ꯭ꯔꯣ ꯁꯤꯒꯤ ꯀꯣꯟꯁꯦꯞꯁꯦ? ꯇꯥꯏꯞ ꯑꯣꯟ ꯗꯤ ꯀꯣꯃꯦꯟ ꯀꯣ꯫ ꯃꯣꯏꯅ ꯂꯩꯗꯣꯏ ꯑꯣꯏꯇꯥꯔꯒꯗꯤ BY ꯅ ꯍꯥꯏꯕ, ꯅꯠꯇ꯭ꯔꯒꯗꯤꯀꯣ NT, note ꯍꯥꯏꯕꯅꯦꯕ ꯀꯣ, ꯀꯣꯃꯦꯟꯇ ꯀꯣ꯫ ꯃꯣꯏꯅ ꯕꯥꯏ ꯑꯣꯏꯗꯣꯏ, ꯃꯣꯏꯅ ꯂꯩꯗꯣꯏ ꯑꯣꯏꯇꯥꯔꯗꯤ BY ꯍꯥꯏꯕꯤꯔꯣ, ꯅꯠꯇ꯭ꯔꯒ NT ꯀꯣ, ꯑꯗꯨ ꯅꯣꯠ ꯍꯥꯏꯕꯅꯦꯕ꯫ ꯑꯝꯇ ꯌꯦꯡꯖꯒꯦ ꯀꯣ, ꯀꯣꯃꯦꯟꯇ ꯀꯣ꯫ ꯅꯣꯠ, ꯅꯦꯚꯔ, ꯅꯦꯚꯔꯕꯨ ꯍꯥꯏꯖꯤꯜꯂꯛꯏꯁꯤꯗꯤ ꯑꯩꯈꯣꯏ ꯊꯧꯕꯅ ꯀꯣ꯫ ꯑꯗꯒꯤ ꯂꯩꯕ ꯈꯔ ꯌꯥꯎꯈ꯭ꯔꯦ ꯑꯩꯗꯤ ꯀꯣ꯫ ꯑꯗꯒꯤ ꯅꯣꯠ ꯀꯣ꯫ ꯗꯦꯕꯥꯂꯟꯁꯦ ꯍꯥꯟꯅ ꯀꯩꯅꯣ ꯇꯧꯔꯝꯗꯧ ꯃꯥꯜꯂꯤ, ꯑꯦꯐꯤꯂꯦꯠ ꯃꯥꯔꯀꯦꯇꯤꯡ ꯈꯔ ꯇꯧꯔꯝꯗꯧ ꯃꯥꯜꯂꯤ ꯀꯣ꯫ ꯑꯗꯣ ꯁꯤꯅꯗꯤ ꯗꯦꯕꯥꯂꯟ ꯌꯥꯔꯣꯏꯀꯣ, ꯅꯪ ꯑꯗꯨꯝ ꯋꯥꯒꯦꯗꯅꯤ ꯀꯣ꯫ ꯑꯗꯒꯤ ꯀꯣ, ꯁꯤ ꯑꯌꯥꯝꯕꯅ ꯁꯨꯡꯂꯩ ꯂꯩꯔꯣꯏꯀꯣ ꯃꯌꯥꯝ ꯀꯣ꯫ ꯁꯤꯗꯩꯁꯤꯗ ꯂꯩꯁꯥꯡ ꯊꯦꯝꯁꯤꯟ ꯀꯣ, ꯈꯔꯗꯤ ꯂꯩꯒꯅꯤꯀꯣ꯫ ꯑꯗꯣ ꯅꯪ ꯁꯤꯗꯗꯤ ꯁ꯭ꯄꯦꯟ ꯇꯧꯔꯣꯏꯗ꯭ꯔꯣ? ꯇꯦꯔꯤ ꯃꯦꯔꯤ ꯇꯥꯔꯅꯤꯀꯣ꯫ ꯅꯪꯅ ꯃꯥꯔꯛ ꯖꯀꯔꯕꯔꯒꯇ ꯅꯪꯅ, "ꯑꯦ, ꯁꯤ ꯄꯩꯁꯥꯁꯤ ꯂꯧꯔꯣ, ꯑꯩꯉꯣꯟꯗ ꯇ꯭ꯔꯥꯐꯤꯛ ꯈꯔ ꯊꯥꯔꯛꯑꯣ", ꯅꯪ ꯁꯤꯗ ꯄꯩꯁꯥ ꯄꯤꯔꯣꯏꯗ꯭ꯔꯣ? ꯈꯜꯂꯨꯅꯦ, ꯐ꯭ꯔꯤꯗ ꯊꯥꯔꯛꯀꯗ꯭ꯔꯣ ꯀꯣ? ꯅꯪ ꯗꯥꯎ ꯌꯦꯡꯕ, ꯑꯩ ꯉꯁꯥꯏ ꯍꯥꯏꯕꯗꯣ, ꯑꯒꯔꯕꯇꯤ ꯍꯥꯏꯕꯗꯨꯅꯤꯀꯣ ꯃꯌꯥꯝ ꯀꯣ, ꯐꯦꯁꯕꯨꯛꯁꯤꯗ ꯑꯦꯗꯚꯔꯇꯥꯏꯖꯤꯡ ꯇꯧꯔꯒ, "ꯑꯁ, ꯉꯁꯤꯗꯤ ꯄꯣꯠ ꯈꯔ ꯁꯤꯠꯄꯤꯌꯣ, ꯉꯁꯤꯗꯤ ꯄꯣꯠ ꯈꯔ ꯁꯤꯠꯄꯤꯌꯣ", ꯑꯗꯨꯃꯥꯏꯅ ꯇꯧꯕꯅꯤꯀꯣ ꯃꯌꯥꯝ꯫ ꯀꯣ, ꯗꯥꯎ ꯕꯤꯖꯤꯅꯦꯁꯇ ꯁꯨꯝ, "ꯑꯁ, ꯉꯁꯤꯗꯤ ꯑꯝꯇ ꯗꯥꯎ ꯌꯥꯍꯟꯕꯤꯌꯣ" ꯀꯥꯏꯅꯀꯣ, ꯗꯥꯎ ꯌꯥꯗ꯭ꯔꯒꯅ ꯕ꯭ꯔꯨꯝꯕꯤ ꯀꯥꯡꯁꯣꯏꯒ ꯁꯣꯟꯍꯟꯗꯅꯀꯣ ꯃꯌꯥꯝ꯫ ꯀꯣ, ꯑꯩꯈꯣꯏꯒꯤ ꯃꯥꯔꯕꯣꯜꯒ ꯁꯥꯟꯅꯕ ꯃꯇꯝꯗ, "ꯑꯁ, ꯃꯥꯗꯤ ꯄꯥꯜꯍꯜꯂꯅꯨ, ꯑꯁ, ꯕ꯭ꯔꯨꯝꯕꯤ ꯀꯥꯡꯁꯣꯏ" ꯀꯥꯏꯅ, ꯁꯨ ꯀꯥꯏ ꯍꯥꯏꯕꯗꯣ, ꯑꯗꯨ ꯂꯥꯛꯇꯣꯏꯅꯤꯀꯣ꯫ ꯑꯗꯨꯅ ꯑꯩꯈꯣꯏꯅ ꯁꯤꯗ ꯀꯩꯗꯧꯒꯦ ꯍꯥꯏꯕ ꯃꯇꯝꯗ, ꯌꯦꯡꯉꯣꯕ, ꯁꯤꯗꯩꯁꯤꯗ ꯅꯪ ꯂꯥꯏꯕꯛ ꯐꯔꯒꯗꯤ ꯋꯥꯟ ꯑꯣꯔ ꯇꯨ ꯄ꯭ꯔꯗꯛ ꯂꯩꯁꯦꯕ, ꯂꯩꯈ꯭ꯔꯅꯤꯕ꯫ ꯅꯦꯛꯁ ꯇꯥꯏꯝꯗꯤ ꯀꯩꯗꯧꯋꯤ? ꯁꯤ ꯌꯣꯟꯅꯕ ꯍꯣꯠꯅꯕ ꯃꯇꯝꯗ ꯅꯪ ꯏꯟꯚꯦꯁ ꯇꯧꯔꯛꯑꯅꯤꯕ꯫ ꯀꯥꯏꯗ? ꯑꯦꯗꯚꯔꯇꯥꯏꯖꯤꯡꯗ ꯁ꯭ꯄꯦꯟ ꯇꯧꯔꯛꯑꯅꯤꯕ꯫ ꯇꯧꯗ ꯌꯥꯔꯣꯏꯀꯣ꯫ ꯑꯗꯨꯝ ꯇꯧꯔꯗꯧ꯫ ꯀꯣ, ꯁꯤꯒꯤ ꯀꯣꯟꯁꯦꯞꯁꯦ ꯄ꯭ꯔꯣꯅꯦꯅ ꯈꯟꯖꯕ ꯃꯌꯥꯝ ꯍꯧꯖꯤꯛ ꯁꯤ ꯇꯧꯔꯤꯕ ꯀꯣ꯫ ꯁꯤꯒꯨꯝꯕ ꯀꯣꯟꯁꯦꯞꯁꯤꯗꯤ ꯍꯥꯟꯅ ꯉꯜꯂꯤꯀꯥꯟꯗ ꯌꯥꯔꯝꯕ ꯋꯥꯅꯦꯕ ꯀꯣ꯫ ꯑꯗꯣ ꯍꯧꯖꯤꯛ AIꯒꯤ ꯃꯇꯝꯅꯤ, 2024ꯅꯤ, ꯁꯤ ꯀꯣꯟꯁꯦꯞꯁꯦ ꯇꯧ ꯇꯥꯔꯒꯗꯤ ꯅꯪ ꯑꯗꯨꯝ ꯄꯩꯁꯥ ꯃꯥꯡ ꯇꯣꯛꯑꯅꯤ ꯃꯌꯥꯝ ꯀꯣ꯫ ꯑꯗꯣ ꯉꯁꯤ ꯅꯣꯏꯅ ꯍꯧꯖꯤꯛ, ꯅꯣꯏꯒꯤ ꯍꯧꯖꯤꯛ ꯃꯣꯁ ꯏꯝꯄꯣꯔꯇꯦꯟ ꯄꯥꯔꯠ ꯂꯥꯛꯑꯦꯀꯣ, ꯑꯦꯗꯚꯥꯟꯁ ꯀꯣ, ꯑꯦꯐꯤꯂꯦꯠ ꯃꯥꯔꯀꯦꯇꯤꯡ ꯀꯣ, ꯁꯤꯅꯦꯕ ꯉꯁꯤ ꯑꯩꯈꯣꯏꯅ ꯃꯦꯟ ꯑꯣꯏꯅ ꯇꯧꯗꯣꯏꯁꯦ꯫ ꯁꯤꯗꯩꯁꯤꯗ ꯃꯣꯏ ꯃꯌꯥꯝꯁꯤꯒ ꯀꯩꯒ ꯀꯩꯒ ꯈꯦꯠꯅꯒꯦ ꯁꯤ ꯌꯦꯡꯉꯣꯕ ꯀꯣ꯫ ꯅꯝꯕꯔ 1ꯗ ꯀꯣ, ꯏꯟ ꯃꯥꯏ ꯇꯔꯝ ꯀꯣ, ꯑꯩꯗꯤꯅꯦ ꯍꯧꯖꯤꯛꯀꯤ ꯃꯣꯏꯅ ꯍꯧꯖꯤꯛ ꯄ꯭ꯔꯗꯛ ꯆꯨꯁ ꯇꯧꯅꯩ ꯃꯌꯥꯝꯁꯦ, ꯑꯩ ꯄ꯭ꯔꯗꯛꯇꯨꯕꯨꯗꯤ ꯍꯣꯏ, ꯑꯦꯅꯤ ꯄ꯭ꯔꯗꯛ ꯑꯃ ꯑꯩꯉꯣꯟꯗ ꯄꯤꯔꯛꯑꯁꯅꯣꯕ, ꯁꯅꯥ ꯑꯣꯏꯒꯦꯔꯥ, ꯑꯗꯒꯤ ꯕꯣꯇꯜ ꯑꯣꯏꯒꯦꯔꯥ, ꯑꯩ ꯄꯤꯅꯤꯡꯕ ꯄꯤꯔꯛꯑꯁꯅꯣꯕ ꯀꯣ꯫ ꯁꯤꯒꯤ ꯄ꯭ꯔꯗꯛꯁꯤꯃ ꯀꯣ, ꯑꯩ ꯑꯗꯨꯝ, ꯑꯩ ꯅꯣꯏꯅ ꯍꯧꯖꯤꯛ ꯄꯤꯔꯛꯄꯗꯣ ꯑꯩ ꯌꯣꯜꯂꯛꯀꯦꯕ꯫ ꯀꯃꯥꯏꯅ ꯌꯣꯟꯒꯦꯗꯣ ꯌꯦꯡꯉꯣ꯫ ꯄ꯭ꯔꯗꯛ ꯑꯃ ꯑꯩ ꯍꯧꯖꯤꯛ ꯀꯩꯅꯣ ꯑꯣꯏꯁꯜꯂꯁꯤꯅꯦ, let's ꯁꯦ, ꯀꯩ ꯄ꯭ꯔꯗꯛ ꯍꯥꯏꯁꯤꯒꯦ? ꯅꯣꯏ ꯍꯥꯏꯔꯛꯑꯣꯅꯦ, ꯑꯦꯅꯤ ꯄ꯭ꯔꯗꯛ ꯑꯃ ꯍꯥꯏꯔꯛꯑꯣꯅꯦ, ꯅꯣꯏꯅ ꯁꯤꯗꯩ ꯍꯥꯏꯔꯛꯑꯣꯅꯦ, ꯀꯣꯃꯦꯟꯇ ꯏꯔꯛꯑꯣꯅꯦ, ꯀꯩ ꯄ꯭ꯔꯗꯛ ꯌꯣꯟꯁꯤꯒꯦ ꯍꯥꯏꯔꯛꯑꯣꯅꯦ꯫ ꯑꯣꯀꯦ, ꯁꯤꯗꯩꯁꯤꯗ ꯀꯩꯅꯣ ꯇꯧꯔꯁꯦꯕ, ꯍꯧꯖꯤꯛ ꯅꯣꯏꯅꯒ ꯌꯥꯝ ꯍꯥꯏꯅꯕ ꯀꯣ, ꯍꯛꯆꯥꯡ ꯐꯅꯤꯡꯕ ꯃꯤ, ꯍꯧꯖꯤꯛ ꯖꯤꯝꯒꯤ ꯁꯄ꯭ꯂꯤꯃꯦꯟ ꯑꯃ ꯌꯥꯎ, ꯑꯗꯨ ꯆꯨꯁ ꯇꯧꯔꯁꯦꯀꯣ, ꯑꯗꯨ ꯈꯤꯇꯪ ꯔꯤꯂꯦꯚꯦꯟ ꯑꯣꯏ꯫ Let's ꯁꯦ ꯖꯤꯝꯒꯤ ꯁꯄ꯭ꯂꯤꯃꯦꯟꯗꯣ ꯆꯨꯁ ꯇꯧꯔꯁꯦꯕ ꯀꯣ꯫ ꯑꯩ ꯁꯄ꯭ꯂꯤꯃꯦꯟꯁꯦ ꯆꯨꯁ ꯇꯧꯔꯦꯕ꯫ ꯑꯗꯨꯒ ꯑꯩꯅ ꯍꯧꯖꯤꯛ ꯃꯣꯏꯗꯤ ꯇꯥꯏꯞꯇ ꯌꯦꯡꯉꯣꯕ, ꯁꯄ꯭ꯂꯤꯃꯦꯟꯁꯦ ꯀꯅꯥ ꯀꯅꯥꯗ ꯀꯣ ꯗꯔꯀꯥꯔ ꯂꯩꯅꯤ, ꯁꯤꯒꯤ ꯁꯄ꯭ꯂꯤꯃꯦꯟꯁꯤꯅ ꯀꯔꯤ ꯔꯤꯖꯜ ꯄꯤꯕ ꯉꯝꯗꯣꯏꯅꯣ ꯑꯅ ꯍꯥꯟꯅ ꯊꯤꯔꯅꯤꯕ꯫ ꯁꯝꯅ ꯍꯥꯏꯔꯕꯗ ꯃꯥꯅ ꯃꯥ ꯋꯦꯠ ꯂꯣꯁꯀꯤ ꯑꯣꯏꯒꯦꯔꯥ, ꯑꯗꯒꯤ ꯁ꯭ꯇ꯭ꯔꯦꯡꯊꯀꯤ ꯍꯦꯟꯒꯠꯅꯕꯒꯤꯔꯥ, ꯑꯃꯗꯤ ꯂꯩꯔꯝꯒꯅꯤꯕ, ꯔꯤꯖꯜ ꯑꯃꯗꯤ ꯁꯣꯏꯅ ꯂꯩꯔꯝꯒꯅꯤꯕ ꯁꯄ꯭ꯂꯤꯃꯦꯟꯁꯦ ꯆꯥꯔꯒ꯫ ꯁꯄ꯭ꯂꯤꯃꯦꯟ ꯍꯥꯏꯁꯦ ꯑꯩꯈꯣꯏꯅ ꯃꯦꯟꯂꯤ ꯄ꯭ꯔꯣꯇꯤꯟꯅꯦꯕ, ꯅꯠꯇ꯭ꯔꯥ? ꯑꯗꯣ ꯁꯤ ꯈꯛꯇꯪ ꯆꯥꯔ ꯌꯥꯒꯗ꯭ꯔꯕ? ꯑꯝꯇ ꯈꯜꯂꯨꯅꯦ꯫ ꯁꯄ꯭ꯂꯤꯃꯦꯟꯁꯦ ꯑꯐꯕ ꯑꯃ ꯂꯩꯔꯁꯦꯕ ꯍꯧꯖꯤꯛ, 5,000-6,000 ꯄꯤꯔ ꯋꯦ ꯄ꯭ꯔꯣꯇꯤꯟ ꯀꯣ, ꯑꯩꯁꯨ ꯑꯃ ꯆꯥꯔꯤ, ꯋꯦ ꯄ꯭ꯔꯣꯇꯤꯟ ꯀꯧꯏ ꯀꯣ꯫ ꯁꯤꯁꯦ ꯆꯥꯔꯒ ꯍꯛꯆꯥꯡꯁꯦ, ꯀꯩ ꯍꯥꯏꯅꯤ, ꯑꯦꯅꯔꯖꯤ ꯌꯥꯎꯍꯟꯗꯅ, ꯑꯗꯒꯤ ꯋꯥꯔꯛꯑꯥꯎꯠ ꯇꯧꯕ ꯃꯇꯝꯗ ꯁꯨꯝ ꯁ꯭ꯇ꯭ꯔꯦꯡꯁꯦ ꯍꯦꯟꯒꯠꯂꯛꯑꯅꯤꯀꯣ꯫ ꯑꯗꯨꯒꯤ ꯄꯣꯠꯁꯦ ꯑꯩꯈꯣꯏꯅ ꯑꯗꯨ ꯈꯛꯇꯪ ꯆꯥꯔ ꯌꯥꯕ꯭ꯔꯕ? ꯑꯦꯛꯁꯔꯁꯥꯏꯁ ꯗꯔꯀꯥꯔ ꯂꯩꯔꯛꯀꯅꯤꯀꯣ, ꯇꯨꯝꯕ ꯆꯥꯕ, ꯑꯗꯒꯤ ꯗꯤꯁꯤꯄ꯭ꯂꯤꯟ ꯑꯃ ꯗꯔꯀꯥꯔ ꯇꯥꯔꯛꯀꯅꯤ ꯀꯣ꯫ ꯁꯄ꯭ꯂꯤꯃꯦꯟꯁꯦ ꯁꯨꯝ ꯆꯥꯔꯒ ꯑꯣꯀꯦ ꯍꯣꯇꯦꯜꯗ ꯁꯨꯝ ꯆꯪꯁꯤꯜꯂ ꯅꯨꯡꯇꯤꯒꯤ ꯁꯨꯝ ꯀꯠꯂꯨꯔꯒꯗꯤ ꯃꯥ ꯌꯥꯈꯤꯗ꯭ꯔꯥ ꯃꯥꯏ ꯍꯛꯆꯥꯡꯗꯣ? ꯌꯥꯔꯣꯏꯀꯣ꯫ ꯑꯗꯨꯅ ꯃꯤꯑꯣꯏꯕꯗꯅꯦ ꯑꯩꯈꯣꯏꯅ ꯔꯤꯖꯜꯠꯁꯦ ꯄꯤꯒꯦ ꯍꯥꯏ ꯇꯥꯔꯒꯗꯤ ꯀꯣ, ꯃꯥꯒ ꯐꯖꯅ ꯀꯣ, ꯀꯝꯃꯨꯅꯤꯀꯦꯠ, ꯐꯖꯅ ꯋꯥꯔꯤ ꯁꯥꯟꯅꯕ ꯑꯃ ꯗꯔꯀꯥꯔ ꯇꯥꯏꯌꯦꯕ ꯃꯌꯥꯝ ꯀꯣ, ꯄꯣꯠꯁꯦ ꯌꯣꯟꯗ꯭ꯔꯤꯀꯥꯟꯗ ꯀꯣ꯫ ꯃꯥꯒ ꯐꯖꯅ ꯀꯝꯃꯨꯅꯤꯀꯦꯁꯟ ꯇꯧꯔꯕ ꯃꯇꯨꯡꯗ ꯀꯩꯗꯧꯏ? ꯑꯩꯈꯣꯏꯒꯤ ꯁꯄ꯭ꯂꯤꯃꯦꯟꯁꯤꯅꯅꯦ ꯅꯪꯉꯣꯟꯗ ꯀꯃꯥꯏꯅ ꯀꯥꯟꯅꯍꯟꯗꯣꯏꯅꯣ ꯍꯥꯏꯕꯁꯦ ꯑꯩꯈꯣꯏꯗꯤ ꯔꯤꯖꯜꯠ ꯄꯤꯗꯕ ꯌꯥꯗꯦꯕ꯫ ꯅꯍꯥꯛꯅ ꯄꯣꯠ ꯑꯃ ꯌꯣꯜꯂꯤꯗꯣ, ꯃꯤꯁꯤꯅ ꯁꯄ꯭ꯂꯤꯃꯦꯟꯁꯦ ꯈꯤꯇꯪ ꯂꯩꯔꯝꯃꯣꯏꯕ, ꯂꯩꯒꯗ꯭ꯔꯣ? ꯃꯥ ꯋꯦꯠ ꯇꯥꯍꯟꯕꯒꯤ ꯀꯣ, ꯍꯛꯆꯥꯡ ꯀꯟꯈꯠꯂꯛꯅꯕꯒꯤ ꯀꯣ, ꯁ꯭ꯇ꯭ꯔꯦꯡꯒꯤ, ꯀꯔꯤꯒꯤ ꯀꯔꯥꯒꯤ ꯑꯃ ꯌꯦꯡꯉ ꯂꯩꯔꯝꯒꯅꯤꯕ꯫ ꯁꯄ꯭ꯂꯤꯃꯦꯟ ꯈꯛꯇꯪꯒꯤꯗꯤ ꯂꯩꯔꯣꯏꯗꯅ ꯀꯣ꯫ ꯃꯥꯒꯤ ꯖꯤꯝꯒꯤ ꯇ꯭ꯔꯦꯅꯔꯗꯨꯅ, "ꯑꯩꯈꯣꯏꯒꯤ ꯁꯄ꯭ꯂꯤꯃꯦꯟꯁꯦ ꯆꯥꯔꯗꯤ ꯅꯪ," ꯄꯨꯛ ꯅꯣꯏꯕ ꯃꯤꯁꯨ ꯌꯥꯎꯔꯝꯒꯅꯤꯀꯣ ꯑꯩꯈꯣꯏ ꯀꯥꯡꯕꯨꯗ꯫ ꯌꯥꯎꯋꯦ, ꯌꯥꯎꯗꯦ? ꯕꯦꯂꯤ ꯐꯦꯠꯁ ꯌꯥꯝ ꯂꯩꯕ ꯀꯣ, ꯄꯨꯛ ꯀꯪꯕ ꯀꯥꯡꯕꯨ ꯀꯣ, ꯍꯥꯏꯗꯣꯛꯄꯗꯕꯨꯗꯤ ꯏꯀꯥꯏꯕ ꯀꯩꯝ ꯀꯥꯏꯗꯦ, ꯃꯤ ꯑꯗꯨꯝ ꯎꯔꯝꯒꯅꯤ ꯀꯣ, ꯐꯨꯔꯤꯠ ꯂꯤꯠꯄꯗ ꯀꯣ꯫ ꯑꯗꯨꯒꯤ ꯄꯣꯠꯁꯦ ꯅꯪ ꯁꯄ꯭ꯂꯤꯃꯦꯟꯗꯣ ꯈꯛꯇꯪ ꯆꯥꯔ ꯌꯥꯒꯗ꯭ꯔꯕ? ꯌꯥꯔꯣꯏꯀꯣ ꯃꯌꯥꯝ꯫ ꯑꯗꯨꯅ ꯀꯣ, ꯔꯤꯖꯜ ꯑꯃ ꯐꯪꯅꯕ ꯍꯣꯠꯅꯕ ꯃꯇꯝꯗ ꯅꯪ ꯀꯩꯀꯩ ꯗꯔꯀꯥꯔ ꯂꯩ? ꯑꯦꯛꯁꯔꯁꯥꯏꯁ ꯗꯔꯀꯥꯔ ꯂꯩꯅꯤ, ꯂꯩꯔꯣꯏꯗ꯭ꯔꯣ? ꯑꯗꯒꯤ ꯀꯣ, ꯏꯁꯤꯡꯒꯁꯦ ꯌꯥꯝ ꯊꯛꯎ ꯍꯥꯏꯕ ꯑꯃ ꯂꯩꯔꯝꯒꯅꯤꯕ꯫ ꯑꯁ, ꯑꯗꯒꯤꯗꯤ ꯀꯩꯅꯣ, ꯅꯪ ꯐꯖꯅ ꯇꯨꯝꯃꯨ ꯀꯥꯏꯅꯀꯣ꯫ ꯑꯗꯒꯤ ꯀꯔꯤ, ꯅꯪ ꯐꯖꯅ, ꯀꯔꯤ, ꯔꯨꯇꯤꯟ ꯑꯃ ꯅꯥꯏꯅ ꯀꯣ, ꯑꯩ ꯑꯦꯛꯁꯔꯁꯥꯏꯁꯀꯤ ꯆꯥꯔꯠ ꯃꯌꯥꯝꯁꯦ ꯐꯣꯂꯣ ꯇꯧ ꯀꯣ, ꯑꯗꯒꯤ ꯐꯨꯗ ꯀꯣ, ꯕꯦꯂꯦꯟꯁ ꯗꯥꯏꯠ ꯐꯖꯅ ꯇꯧꯔꯣ ꯈꯣꯠꯂꯣ, ꯁꯤꯒꯨꯝꯕ ꯃꯌꯥꯝ ꯈꯔ ꯂꯩꯌꯦꯕ꯫ ꯁꯤ ꯁ꯭ꯇꯦꯞ ꯅꯝꯕꯔ 1ꯗ ꯅꯪ ꯀꯩꯗꯧꯔꯣ? ꯑꯦꯛꯁꯔꯁꯥꯏꯁ ꯇꯧꯔꯣ꯫ ꯁ꯭ꯇꯦꯞ ꯅꯝꯕꯔ 2ꯗ ꯀꯩꯅꯣ? ꯏꯁꯤꯡ ꯌꯥꯝ ꯊꯛꯑꯣ꯫ ꯑꯗꯒꯤ 3ꯗ ꯇꯨꯝꯕ ꯃꯇꯝ ꯅꯥꯏꯔꯣ ꯀꯣ, ꯑꯗꯒꯤ ꯆꯥꯕ ꯃꯇꯝꯗ ꯃꯄꯥꯟꯒꯤ ꯖꯪꯛ ꯐꯨꯗ ꯆꯥꯔꯨꯔꯅꯨ ꯀꯣ꯫ ꯑꯗꯨ ꯑꯣꯏꯇꯥꯔꯒꯗꯤ ꯅꯍꯥꯛꯀꯤ ꯔꯤꯖꯜꯠꯁꯦ ꯑꯩ ꯁꯣꯏꯗꯅ ꯐꯪꯅꯤ ꯀꯣ꯫ ꯁꯨꯃꯥꯏꯅ ꯌꯣꯟ ꯇꯥꯔꯒꯗꯤ ꯃꯤꯑꯣꯏꯕꯁꯦ ꯂꯩꯔꯣꯏꯗ꯭ꯔꯣ? ꯈꯜꯂꯨꯀꯣ꯫ Not only this, ꯑꯗꯒꯤ ꯑꯩꯅ ꯅꯝꯕꯔ 3ꯗ ꯀꯣ, ꯄ꯭ꯔꯣ ꯑꯣꯏꯇꯥꯔꯒꯗꯤ ꯀꯣ, ꯑꯦꯐꯤꯂꯦꯠ ꯃꯥꯔꯀꯦꯇꯤꯡ ꯑꯃ ꯇꯧꯅꯕ ꯍꯣꯠꯅꯕ ꯃꯇꯝꯗ ꯁ꯭ꯀꯤꯜꯁꯦ ꯀꯩ ꯀꯩ ꯗꯔꯀꯥꯔ ꯂꯩꯒꯦ ꯁꯤ ꯌꯦꯡꯉꯣ꯫ ꯉꯁꯥꯏꯒꯤꯗꯨꯗꯤ ꯃꯤꯅ ꯇꯧꯅꯩꯅ ꯄꯪꯇꯧ ꯇꯧꯕ ꯋꯥꯅꯦꯕ ꯀꯣ꯫ ꯊꯕꯛ ꯑꯃ ꯇꯧꯕ ꯃꯇꯝꯗ ꯁ꯭ꯀꯤꯜ ꯗꯔꯀꯥꯔ ꯂꯩꯌꯦꯕ ꯃꯌꯥꯝ ꯀꯣ꯫ ꯁ꯭ꯀꯤꯜꯁꯦ ꯀꯔꯤꯅꯣ ꯍꯥꯏꯕ ꯃꯇꯝꯗ, ꯁꯤꯗꯩꯁꯤꯗ ꯃꯣꯏꯅ ꯐꯦꯁꯕꯨꯛꯀꯤ, ꯏꯟꯁꯇꯥꯒ꯭ꯔꯥꯝꯒꯤ, ꯌꯨꯇ꯭ꯌꯨꯕꯀꯤ ꯀꯣ, ꯁꯤ ꯃꯌꯥꯝꯁꯦ ꯕꯤꯒꯤꯅꯔꯁ ꯑꯃꯅ ꯐꯖꯅ ꯍꯩꯔꯣꯏꯕ꯫ Not only ꯁꯤ ꯈꯛꯇ ꯅꯠꯇꯦꯀꯣ ꯃꯌꯥꯝ, ꯁ꯭ꯀꯤꯜꯁꯦ ꯀꯩꯀꯩ ꯍꯩꯗꯣꯏꯅꯣ ꯍꯥꯏꯕ ꯃꯇꯝꯗ ꯕꯦꯁꯤꯛ SEO ꯀꯣ, ꯁꯤꯃ ꯍꯩꯇꯕ ꯌꯥꯗꯦ꯫ SEOꯗꯤ ꯀꯩꯅꯣ? Search engine optimisation. ꯒꯨꯒꯜꯗꯅꯦ, ꯅꯪꯒꯤ ꯃꯤꯡꯒ ꯊꯤꯔꯛꯄ ꯃꯇꯝꯗ, ꯅꯪꯒꯤ ꯀꯝꯄꯤꯇꯤꯇꯔꯁꯅꯒ ꯁꯄ꯭ꯂꯤꯃꯦꯟꯒꯤ ꯊꯤꯔꯛꯄ ꯃꯇꯝꯗ, ꯃꯅꯤꯄꯨꯔꯗꯗꯤ ꯌꯥꯝ ꯂꯥꯏꯀꯣ ꯃꯌꯥꯝ, ꯃꯅꯤꯄꯨꯔꯗꯗꯤ ꯁꯨꯝꯕꯁꯦ ꯀꯌꯥ ꯇꯧꯗꯦ꯫ ꯑꯗꯣ you guys are very lucky here. ꯃꯤꯅꯅꯦ, ꯅꯪꯒꯤ ꯀꯝꯄꯤꯇꯤꯇꯔꯁꯅ ꯁꯔꯆ ꯇꯧꯕꯁꯦ, ꯁꯤꯒꯤ ꯕꯦꯁꯤꯛ SEO ꯍꯥꯏꯁꯦ, ꯁꯤ ꯈꯤꯇꯪ ꯃꯥꯏ ꯐꯣꯔꯃꯨꯂꯥꯁꯦ ꯑꯦꯄ꯭ꯂꯥꯏ ꯇꯧꯈꯤꯕ ꯃꯇꯝꯗꯅꯦ, ꯅꯪꯒꯤ ꯄ꯭ꯔꯗꯛ ꯃꯤꯅ ꯊꯤꯔꯛꯄ ꯃꯇꯝꯗ ꯅꯪ ꯍꯥꯟꯅꯒ ꯊꯣꯛꯂꯛꯑꯗꯤ ꯅꯨꯡꯉꯥꯏꯇ꯭ꯔꯣ? ꯄ꯭ꯔꯗꯛꯄꯨꯗꯤ ꯃꯣꯏꯅ ꯌꯣꯟꯖꯕ ꯀꯣ, ꯃꯅꯨꯡꯗꯗꯤ ꯁ꯭ꯃꯥꯔꯠ ꯑꯣꯏꯕꯗꯤ ꯅꯪꯅ ꯍꯦꯟꯗꯣꯏꯅꯦꯕ꯫ ꯃꯤꯅ ꯁꯔꯆ ꯇꯧꯕ ꯃꯇꯝꯗ ꯅꯪ ꯍꯥꯟꯅ ꯊꯣꯛꯂꯛꯑꯒꯗꯤ ꯅꯪꯉꯣꯟꯗ ꯑꯗꯨꯝ ꯂꯩ ꯇꯥꯕꯅꯤ꯫ ꯅꯣꯏꯅ ꯒꯨꯒꯜꯗꯒ ꯄꯣꯠ ꯂꯩꯔꯝꯗꯥꯏꯗ ꯊꯤꯗ꯭ꯔꯣ? ꯑꯆꯥꯄꯣꯠꯀ ꯆꯥꯔꯝꯗꯥꯏꯗꯀꯣ, ꯂꯩꯁꯥꯕꯤꯈꯩꯗꯤ ꯌꯥꯝ ꯆꯥꯗꯥꯏꯅꯦ, ꯃꯣꯃꯣ, ꯆꯧ ꯆꯧ, ꯑꯁ ꯀꯔꯤ ꯀꯔꯥ, ꯅꯨꯡꯊꯤꯟ ꯁꯤꯡꯖꯨ ꯕꯣꯔꯥ ꯀꯣ, ꯅꯨꯡꯊꯤꯟ ꯇꯥꯔꯛꯑꯗꯤ ꯊꯣꯛꯄꯒ ꯇꯜꯂꯗꯤ ꯍꯧꯖꯤꯛꯀꯥꯟꯗꯤ ꯐꯣꯟꯗ ꯍꯦꯛꯇ ꯑꯣꯔꯗꯔ ꯇꯧꯗꯥꯏꯅꯦ? ꯇꯧꯏ ꯇꯧꯗꯦ? ꯀꯣ? ꯑꯗꯨꯅ ꯍꯧꯖꯤꯛ ꯑꯩꯈꯣꯏꯅ ꯀꯩꯗꯧꯔꯛꯀꯦ ꯍꯥꯏꯕ ꯃꯇꯝꯗ ꯁꯤꯒꯨꯝꯕ ꯁ꯭ꯀꯤꯜꯁꯤꯁꯨ ꯈꯔ ꯂꯩꯇꯦ꯫ ꯑꯗꯒꯤ ꯅꯪ ꯀꯩꯅꯣ, ꯐꯦꯁꯕꯨꯛꯀꯤ ꯑꯦꯗꯚꯔꯇꯥꯏꯖꯤꯡꯒꯤ ꯁ꯭ꯀꯤꯜ ꯑꯃ ꯂꯩꯇꯕ ꯌꯥꯔꯣꯏꯕ ꯀꯣ꯫ ꯁꯤ ꯃꯌꯥꯝꯁꯦ ꯑꯩꯅ ꯀꯩ ꯀꯧꯒꯦ ꯍꯥꯏꯕ ꯃꯇꯝꯗ ꯇ꯭ꯔꯥꯐꯤꯛ ꯖꯦꯅꯦꯔꯦꯁꯟ ꯀꯧꯋꯦꯕ ꯀꯣ꯫ ꯇ꯭ꯔꯥꯐꯤꯛ ꯖꯦꯅꯦꯔꯦꯁꯟꯅꯗꯤ ꯀꯩꯅꯣ? ꯇ꯭ꯔꯥꯐꯤꯛ ꯍꯥꯏꯔꯒ ꯑꯩꯅ ꯑꯩꯈꯣꯏꯒꯤ ꯀꯪꯂꯥꯄꯥꯠꯇ ꯂꯩꯕ ꯇ꯭ꯔꯥꯐꯤꯛ ꯄꯨꯂꯤꯁꯇꯣ ꯑꯃꯨꯛ ꯈꯜꯂꯗꯤ ꯌꯥꯔꯣꯏ꯫ ꯑꯗꯨ ꯅꯠꯇꯦꯀꯣ ꯃꯌꯥꯝ, ꯇ꯭ꯔꯥꯐꯤꯛ ꯄꯨꯂꯤꯁ ꯅꯠꯇꯦꯀꯣ꯫ ꯁꯤ ꯀꯣꯟꯁꯦꯞꯁꯦ ꯑꯃꯨꯛ ꯁꯦꯔꯥꯟ ꯇꯨꯔꯥꯟ, ꯀꯔꯤꯅꯣꯅꯦ, ꯑꯦꯐꯤꯂꯦꯠ ꯃꯥꯔꯀꯦꯇꯤꯡ ꯇꯝ ꯂꯥꯛꯑꯒ ꯀꯪꯂꯥꯄꯥꯠꯀꯤ ꯇ꯭ꯔꯥꯐꯤꯛ ꯄꯨꯂꯤꯁꯇꯣ ꯑꯃꯨꯛ ꯇꯧꯔꯛꯑ ꯑꯗꯨꯗꯤ ꯁꯣꯏꯔꯦꯀꯣ꯫ ꯑꯗꯨ ꯅꯠꯇꯦ꯫ ꯇ꯭ꯔꯥꯐꯤꯛ ꯖꯦꯅꯦꯔꯦꯁꯟ ꯍꯥꯏꯗꯤ ꯀꯩꯅꯣ ꯀꯣ? ꯅꯪꯒꯤ ꯀꯁꯇꯃꯔ ꯃꯌꯥꯝꯗꯣ ꯑꯗꯨ ꯄꯨꯔꯛꯄ ꯋꯥꯅꯦꯕ꯫ ꯀꯥꯏꯗ ꯄꯨꯔꯛꯇꯣꯏꯅꯣ? ꯅꯍꯥꯛꯀꯤ ꯁꯤꯒꯤ ꯄ꯭ꯔꯗꯛꯁꯤꯗ, ꯂꯦꯟꯗꯤꯡ ꯄꯦꯖꯁꯤꯗ꯫ ꯁꯤ ꯅꯪꯅ ꯃꯥꯁꯇꯔ ꯇꯧ ꯇꯥꯔꯒꯗꯤ ꯀꯣ, ꯑꯦꯅꯤ ꯄ꯭ꯔꯗꯛ ꯁꯤ ꯇꯣꯛꯈ꯭ꯔꯣ, ꯌꯥꯝ ꯊꯤ ꯂꯥꯏꯌꯦꯕ꯫ ꯂꯥꯏꯗ꯭ꯔꯣ? ꯅꯪ ꯍꯧꯖꯤꯛ ꯐꯣꯟꯒꯤ ꯄꯣꯔꯛꯀꯦꯔꯥ, ꯑꯃꯒꯤ ꯄꯣꯔꯛꯀꯦꯔꯥ, ꯐꯦꯁꯕꯨꯛꯇꯅꯦ, billions of people are using Facebook, my friend ꯀꯣ꯫ ꯑꯗꯨꯅꯅꯤ ꯐꯦꯁꯕꯨꯛꯅ 40 ꯕꯤꯂꯤꯌꯟ ꯀꯣ, ꯃꯣꯏ ꯔꯦꯚꯤꯅ꯭ꯌꯨ ꯖꯦꯅꯦꯔꯦꯠ ꯇꯧꯔꯤꯁꯦ ꯀꯥꯏꯗꯩꯅꯣ? ꯑꯦꯗꯚꯔꯇꯥꯏꯖꯤꯡꯗꯒꯤ꯫ ꯁꯤꯗꯩꯁꯤꯗ ꯀꯅꯥꯒꯨꯝꯕ ꯈꯔ ꯑꯃꯅ ꯍꯥꯏꯔꯝꯒꯅꯤꯕ, "ꯑꯁ, ꯀꯣꯟꯇꯦꯟ ꯑꯗꯨꯝ ꯁꯦꯝꯃꯣ, ꯑꯗꯨꯝ ꯁꯦꯝꯃꯣ, ꯑꯗꯨꯝ ꯁꯦꯝꯃꯣꯅ" ꯍꯥꯏꯔꯛꯀꯅꯤꯕ꯫ ꯅꯪ ꯆꯍꯤ ꯀꯌꯥꯅꯣ ꯀꯣꯟꯇꯦꯟ ꯁꯦꯝꯗꯣꯏꯁꯦ ꯀꯣ? ꯑꯇꯣꯞꯄ ꯑꯦꯗꯚꯔꯇꯥꯏꯖꯤꯡ ꯇꯧꯕꯗꯨꯗꯤ ꯄꯣꯛ ꯀꯥꯞꯈ꯭ꯔꯅꯤꯕ, ꯅꯪ ꯑꯗꯨꯝ ꯂꯩꯍꯧꯔꯅꯤ ꯀꯣ꯫ ꯑꯦꯗꯚꯔꯇꯥꯏꯖꯤꯡꯗꯤ ꯀꯩꯅꯣ? ꯁ꯭ꯄꯤꯗ ꯊꯨꯍꯟꯗꯣꯏꯅꯦꯕ꯫ ꯃꯤꯅ ꯕꯤꯖꯤꯅꯦꯁ ꯊꯥ 3, 4, 5, 6 ꯆꯪꯕꯗꯣ, ꯅꯪꯅ ꯖꯁ ꯐ꯭ꯔꯦꯛꯁꯟ ꯑꯣꯐ ꯅꯨꯃꯤꯠ, let's ꯁꯦ, ꯍꯞꯇꯥ ꯑꯃꯗꯅꯦ, ꯃꯥꯅ ꯅꯍꯥꯟꯗꯒꯤ ꯆꯍꯤ 4, 5 ꯇꯧꯔꯒ ꯑꯣꯔꯒꯥꯅꯤꯛꯇ ꯁꯦꯝꯕꯗꯣ, ꯍꯣꯏ, ꯂꯣꯡ ꯇꯔꯝꯒꯤꯗꯤ ꯑꯗꯨꯝ ꯀꯨꯏꯅ ꯇꯧꯈ꯭ꯔꯗꯤ ꯐꯔꯦ꯫ ꯑꯦꯗꯚꯔꯇꯥꯏꯖꯤꯡꯗꯨꯅ ꯀꯩꯗꯧꯗꯣꯏꯅꯣ? ꯁꯦꯜꯁ ꯊꯨꯍꯜꯂꯅꯤꯕ꯫ ꯕꯛ ꯕꯛ ꯃꯤ ꯄꯨꯔꯛꯑꯅꯤ, ꯌꯣꯜꯂꯣ, ꯃꯤ ꯄꯨꯔꯛꯑꯅꯤ, ꯌꯣꯜꯂꯣ, ꯃꯤ ꯄꯨꯔꯛꯑꯅꯤ, ꯌꯣꯜꯂꯣ ꯀꯣ꯫ ꯑꯗꯨꯅꯤ ꯑꯩꯅ ꯇ꯭ꯔꯥꯐꯤꯛ ꯖꯦꯅꯦꯔꯦꯁꯟ ꯍꯥꯏꯁꯦ ꯀꯩ ꯀꯩꯝ ꯅꯠꯇꯦ, ꯃꯤ ꯄꯨꯔꯛꯄ ꯍꯩꯒꯗꯧꯅꯦꯕ꯫ This is the number one skill set in the world. Any entrepreneur ꯑꯃ ꯑꯣꯏꯒꯦꯔꯥ, ꯃꯥꯔꯀꯦꯇꯔ ꯑꯃ ꯑꯣꯏꯒꯦꯔꯥ, ꯑꯦꯅꯤ ꯑꯣꯏꯅꯤꯡꯕ ꯑꯣꯏꯁꯅꯣꯕ, ꯀꯣ, ꯁꯤꯒꯤ ꯁ꯭ꯀꯤꯜꯁꯦ ꯍꯩꯇ꯭ꯔꯕ ꯃꯥꯏ ꯕꯤꯖꯤꯅꯦꯁ ꯑꯗꯨꯝ ꯐꯦꯜ ꯑꯣꯏꯗꯧꯔꯕꯅꯤ꯫ ꯑꯦꯅꯤ ꯕꯤꯖꯤꯅꯦꯁ ꯑꯃꯗꯨꯕꯨ ꯀꯁꯇꯃꯔ ꯄꯨꯔꯛꯄ ꯍꯩꯇ꯭ꯔꯥ ꯀꯃꯥꯏꯅ ꯍꯤꯡꯗꯣꯏꯅꯣ? ꯑꯝꯇ ꯈꯜꯂꯨꯅꯦ꯫ ꯌꯥꯒꯗ꯭ꯔꯣ? ꯑꯣꯏꯔꯣꯏꯀꯣ꯫ ꯑꯗꯨꯝ ꯁꯤꯅꯤ ꯑꯩꯈꯣꯏ ꯈꯪꯅ ꯆꯥꯟꯅꯕ ꯀꯌꯥꯝ ꯂꯩꯗꯣ? ꯃꯅꯤꯄꯨꯔ ꯄꯤꯛꯇ꯭ꯔꯨ ꯄꯤꯛꯄ ꯍꯧꯖꯤꯛ ꯀꯩꯅꯣꯝꯅ ꯈꯔ ꯂꯧꯁꯟꯈ꯭ꯔꯦ, ꯈꯔꯒ ꯍꯥꯟꯅꯗꯩ ꯈꯔ ꯄꯤꯛ ꯂꯩꯔꯦ, ꯃꯣꯏ ꯄꯤꯛꯁꯟꯈ꯭ꯔꯦ ꯍꯧꯖꯤꯛ꯫ ꯀꯣ, ꯅꯨꯡꯁꯤꯗ꯭ꯔꯥ ꯑꯩꯈꯣꯏ ꯃꯅꯤꯄꯨꯔ ꯏꯃꯥ ꯂꯩꯕꯥꯛꯁꯦ? ꯆꯥꯎꯕ ꯃꯥꯟꯕ ꯋꯥꯅꯤꯀꯣ ꯃꯌꯥꯝ꯫ ꯐꯦꯁꯕꯨꯛꯇꯗꯤ ꯀꯣ ꯄꯤꯛꯇ꯭ꯔꯨ ꯄꯤꯛꯑꯦ ꯍꯥꯏꯁꯤꯅꯦ ꯑꯩꯅ꯫ ꯃꯤꯆꯤꯅ ꯈꯞꯄꯗ ꯌꯧꯕ ꯌꯥꯏꯑꯕ ꯑꯩꯈꯣꯏ ꯃꯌꯥꯝ ꯍꯧꯖꯤꯛ ꯂꯩꯃꯤꯟꯅꯩꯁꯦ꯫ ꯃꯨꯛꯇꯅ ꯑꯩꯗꯤ ꯃꯣꯏꯔꯥꯡꯗꯩꯅꯤ, ꯃꯣꯏꯔꯥꯡꯗꯩꯁꯨ ꯌꯥꯝ ꯌꯥꯎꯗꯥꯏꯅꯦ꯫ ꯑꯩꯗꯤ ꯀꯛꯆꯤꯡꯗꯩꯅꯤ, ꯊꯧꯕꯥꯜꯗꯩꯅꯤꯀꯣ꯫ ꯃꯌꯥꯝ ꯐꯦꯁꯕꯨꯛꯀꯤ ꯃꯦꯁꯦꯖꯅ ꯋꯤꯡ ꯋꯤꯡ ꯂꯥꯎ ꯌꯧꯕ ꯌꯥꯕꯅꯤꯀꯣ ꯁꯦꯀꯦꯟꯗ, ꯌꯥꯗ꯭ꯔꯥꯅꯦ? ꯑꯩꯈꯣꯏ ꯍꯧꯖꯤꯛ ꯂꯣꯏ ꯂꯩꯃꯤꯟꯅꯩꯁꯤꯗꯤ ꯖꯨꯝꯗꯒ꯫ ꯀꯣ, ꯑꯗꯨꯅ ꯁꯤꯒꯤ ꯁ꯭ꯀꯤꯜꯁꯤꯃ ꯍꯩꯇꯕ ꯌꯥꯔꯣꯏꯕ ꯀꯣ꯫ ꯑꯦꯐꯤꯂꯦꯠ ꯃꯥꯔꯀꯦꯇꯤꯡꯗ ꯃꯤꯅꯅꯦ ꯂꯥꯡ ꯊꯥꯛꯄ ꯃꯇꯝꯗ ꯑꯩꯒꯤ ꯁꯥꯇ꯭ꯔꯗꯁꯨ ꯃꯌꯥꯝ ꯌꯥꯎꯏꯀꯣ, ꯁ꯭ꯀꯦꯝ ꯇꯧꯕꯤꯈꯤꯗꯅ, ꯑꯁ, ꯃꯣꯏꯅ ꯈꯗ꯭ꯔꯛ ꯃꯗ꯭ꯔꯛ ꯇꯧꯔ, "ꯑꯁ, ꯑꯩ ꯅꯨꯃꯤꯠ 5ꯅꯤꯗ 3000 ꯆꯪꯉꯦ, 10 ꯆꯪꯉꯦꯀꯣ", ꯍꯪꯉꯣ ꯗꯥꯏꯔꯦꯛ꯫ "ꯅꯪ ꯀꯔꯤ ꯀꯔꯤ ꯁ꯭ꯀꯤꯜ ꯂꯩꯅꯣ? ꯑꯁ, ꯁꯤꯗꯤ ꯌꯥꯝ ꯐꯩ, ꯑꯁ, ꯃꯤꯉꯣꯟꯗ ꯌꯣꯟꯕꯤꯔ ꯈꯣꯠꯄꯤꯔꯒꯀꯣ", ꯁꯤꯒꯨꯝꯕ ꯁ꯭ꯀꯤꯜꯁꯦ ꯍꯩꯇꯅꯅꯦ ꯌꯥꯔꯣꯏꯀꯣ ꯃꯌꯥꯝ꯫ ꯃꯈꯥ ꯑꯩ ꯍꯥꯏꯔꯛꯈꯤꯒꯦ꯫ ꯅꯝꯕꯔ 4ꯗ ꯀꯔꯤ ꯀꯔꯤ ꯁꯤꯁꯇꯦꯝ ꯀꯩꯀꯩ ꯗꯔꯀꯥꯔ ꯂꯩꯒꯦꯕ? ꯑꯩꯈꯣꯏꯗꯤ ꯇꯧꯔꯛ ꯇꯥꯔꯗꯤ ꯑꯦꯗꯚꯥꯟꯁ ꯑꯣꯏꯅ ꯇꯧꯒꯗꯧꯅꯦ ꯃꯌꯥꯝ꯫ ꯀꯣ, ꯂꯥꯏꯛ ꯑꯦ ꯄ꯭ꯔꯣ ꯍꯥꯏꯕꯗꯣ꯫ ꯅꯣꯏꯅ ꯉꯁꯤꯒꯤ ꯇꯣꯄꯤꯛꯇ ꯑꯦꯐꯤꯂꯦꯠ ꯃꯥꯔꯀꯦꯇꯤꯡ ꯑꯃ ꯄ꯭ꯔꯣꯒꯤ ꯇꯥꯏꯞꯇ ꯇꯧꯔꯛꯇꯣꯏꯅꯣ ꯍꯥꯏ ꯇꯥꯔꯒꯗꯤ, ꯌꯨ ꯅꯤꯗ this. ꯀꯣ, ꯁꯤꯁꯇꯦꯝ ꯗꯔꯀꯥꯔ ꯑꯣꯏꯔꯛꯀꯅꯤ, ꯁ꯭ꯀꯤꯜ ꯗꯔꯀꯥꯔ ꯑꯣꯏꯔꯛꯀꯅꯤ, ꯑꯗꯩ ꯄ꯭ꯔꯗꯛ ꯑꯃ ꯐꯖꯅ ꯆꯨꯁ ꯇꯧꯕ ꯑꯃ ꯗꯔꯀꯥꯔ꯫ ꯀꯔꯤ ꯔꯤꯖꯜꯠꯅꯣ ꯅꯪ ꯄꯤꯗꯣꯏꯁꯦ? ꯑꯦꯐꯤꯂꯦꯠ ꯃꯥꯔꯀꯦꯇꯤꯡ ꯇꯧꯋꯦꯅ ꯃꯤꯒꯤ ꯄꯣꯠ ꯈꯛ ꯌꯣꯟꯕ ꯅꯠꯇꯕ, ꯀꯣ, ꯔꯤꯖꯜꯠ ꯑꯃꯁꯨ ꯄꯤꯁꯦꯕ ꯑꯩꯈꯣꯏꯗꯤ꯫ ꯀꯣ, ꯁꯤꯁꯇꯦꯝꯁꯤꯅ ꯀꯩ ꯀꯩ ꯗꯔꯀꯥꯔ ꯂꯩꯒꯦ ꯍꯥꯏꯕ ꯃꯇꯝꯗ, ꯉꯁꯥꯏ ꯅꯪꯅꯒ ꯁꯤꯗ ꯂꯦꯟꯗꯤꯡ ꯄꯦꯖ ꯁꯥꯈ꯭ꯔꯤꯁꯦ, ꯁꯤꯒꯤꯁꯦ, ꯀꯣ, this is also a system꯫ ꯁꯤ ꯗꯔꯀꯥꯔ ꯇꯥꯏꯀꯣ ꯃꯌꯥꯝ꯫ ꯀꯣ, ꯁꯤ ꯑꯩꯈꯣꯏꯅ ꯁꯤꯗ ꯏꯕꯤꯔꯣ꯫ ꯀꯣ, ꯁꯤꯁꯇꯦꯝꯗ ꯅꯝꯕꯔ 1ꯗ ꯑꯩꯈꯣꯏꯅ ꯗꯔꯀꯥꯔ ꯇꯥꯏꯁꯦ ꯀꯩꯅꯣ ꯍꯥꯏꯕ ꯃꯇꯝꯗ, ꯂꯦꯟꯗꯤꯡ ꯄꯦꯖ ꯑꯃ ꯗꯔꯀꯥꯔ ꯇꯥꯏ꯫ ꯃꯌꯥꯝ, ꯂꯦꯟꯗꯤꯡ ꯄꯦꯖ ꯑꯗꯤ ꯑꯃꯨꯛꯀ ꯅꯤꯡꯁꯤꯡꯕꯤꯔꯣ꯫ ꯀꯣ, ꯀꯁꯇꯃꯔꯒꯤ ꯀꯔꯤ? ꯃꯌꯥꯝ, ꯀꯩꯕ ꯂꯦꯟꯗꯤꯡ ꯄꯦꯖ ꯑꯝꯇ, ꯁꯤꯗ ꯑꯝꯇ ꯀꯣꯃꯦꯟ ꯑꯝꯇ ꯏꯔꯣ꯫ ꯂꯦꯟꯗꯤꯡ ꯄꯦꯖꯁꯦ ꯀꯩꯗꯧꯗꯣꯏꯅꯣ? ꯑꯣꯀꯦ, ꯀꯁꯇꯃꯔꯒꯤ ꯏꯟꯐꯣꯔꯃꯦꯁꯟ ꯂꯧꯗꯣꯏꯅꯤꯀꯣ ꯃꯌꯥꯝ꯫ ꯀꯣ, ꯁꯤ ꯂꯩꯔꯦ꯫ ꯃꯌꯥꯝ, ꯍꯧꯖꯤꯛꯐꯥꯎꯇꯤ ꯑꯗꯨꯝ ꯒ꯭ꯌꯥꯟ ꯇꯥꯔꯤ ꯅꯠꯇ꯭ꯔꯣ? ꯑꯣꯀꯦ, ꯑꯣꯁꯝ꯫ ꯑꯗꯨ ꯑꯣꯏꯇꯥꯔꯒꯗꯤ ꯁꯤꯗꯩꯁꯤꯗ ꯑꯩꯒꯤ ꯁꯤꯁꯇꯦꯝꯁꯦ ꯀꯩꯀꯩ ꯗꯔꯀꯥꯔ ꯑꯣꯏꯒꯦ ꯍꯥꯏꯕ ꯃꯇꯝꯗ, ꯂꯦꯟꯗꯤꯡ ꯄꯦꯖ ꯀꯣ, ꯂꯦꯟꯗꯤꯡ ꯄꯦꯖꯁꯦ ꯁꯥꯅꯕ ꯍꯣꯠꯅꯕ ꯃꯇꯝꯗ ꯑꯩꯈꯣꯏꯅ ꯋꯦꯕꯁꯥꯏꯠ ꯑꯃ ꯁꯤꯖꯤꯟꯅꯩ, systeme.ioꯅ꯫ ꯁꯤ ꯐ꯭ꯔꯤꯅꯤꯀꯣ ꯃꯌꯥꯝ, ꯐ꯭ꯔꯤꯗꯁꯨ ꯂꯩ, ꯄꯦꯗꯇꯁꯨ ꯂꯩꯕ ꯀꯣ꯫ ꯑꯁ, ꯑꯩꯅ ꯍꯣꯔꯦꯟ ꯁꯤꯗ ꯐ꯭ꯔꯤ ꯍꯥꯏꯔ ꯄꯦꯗꯅꯦꯅ ꯑꯃꯨꯛ ꯍꯥꯏꯔꯛꯀꯅꯤꯀꯣ, ꯄꯦꯗꯇꯁꯨ ꯂꯩꯌꯦꯕ꯫ ꯑꯗꯣ ꯍꯧꯔꯛꯄ ꯃꯇꯝꯗꯗꯤ ꯀꯣ, don't invest money. It's absolute, ꯑꯩ ꯁꯥꯇ꯭ꯔꯗꯁꯨ ꯀꯣ, ꯍꯧꯖꯤꯛ ꯍꯧꯖꯤꯛ ꯑꯩꯒꯤ ꯁꯥꯇ꯭ꯔꯁꯨ ꯃꯣꯏꯁꯨ ꯂꯣꯏ ꯁꯤꯖꯤꯟꯅꯩꯀꯣ꯫ ꯑꯩꯅ ꯍꯧꯖꯤꯛ ꯐ꯭ꯔꯤꯗ ꯔꯤꯀꯣꯃꯦꯟ ꯇꯧꯕꯅꯦꯕ꯫ ꯍꯥꯟꯅ ꯁꯤꯗꯩ ꯄꯩꯁꯥ ꯈꯔ ꯇꯥꯜꯂꯛꯈꯣꯕ꯫ ꯅꯪꯅꯒ ꯄꯩꯁꯥ ꯇꯥꯜꯂꯛꯑꯀꯥꯟꯗ, "Yes, I can invest" ꯍꯥꯏꯔꯀꯥꯟꯗ ꯇꯧꯕ, ꯀꯩꯁꯨ ꯀꯥꯏꯗꯦꯕ꯫ ꯑꯗꯨꯝ ꯂꯩꯔꯦ꯫ ꯁꯦꯀꯦꯟꯗ ꯀꯣ, ꯀꯩꯗꯧꯗꯣꯏꯅꯣ ꯍꯥꯏꯕ ꯃꯇꯝꯗ, ꯀꯁꯇꯃꯔꯁꯦ ꯂꯥꯛꯑꯕ ꯃꯇꯨꯡꯗꯩꯗꯤ ꯅꯪꯅꯦ, ꯃꯣꯏꯒꯅꯦ ꯋꯥꯔꯤ ꯁꯥꯟꯅꯕ ꯑꯃ ꯗꯔꯀꯥꯔ ꯇꯥꯏꯕ, ꯑꯩꯈꯣꯏ ꯀꯝꯃꯨꯅꯤꯀꯦꯁꯟ ꯍꯥꯏꯁꯦ ꯀꯣ꯫ ꯁꯤꯅꯤꯀꯣ ꯄ꯭ꯔꯣꯅꯒ ꯇꯠꯂꯤ ꯃꯌꯥꯝꯁꯦ, ꯋꯥꯔꯤ ꯁꯨꯡꯁꯥꯟ ꯁꯥꯟꯗꯕꯤꯗ ꯄ꯭ꯔꯗꯛ ꯇꯛ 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 ꯌꯣꯟꯁꯤꯜꯂꯤꯁꯦ꯫ ꯑꯩꯈꯣꯏꯗꯤ ꯑꯗꯨ ꯇꯧꯔꯣꯏꯕ꯫ ꯀꯩꯒꯤꯅꯣ? ꯑꯩꯗꯤ ꯔꯤꯖꯜ ꯄꯤꯅꯤꯕ꯫ ꯑꯩꯅ ꯌꯣꯟꯖꯔꯤꯕ ꯄꯣꯠꯁꯤꯒꯤ ꯃꯉꯣꯟꯗꯅꯦ, "ꯅꯪ ꯁꯤꯒꯤꯁꯦ ꯀꯥꯟꯅꯒꯗ꯭ꯔꯥ?" ꯃꯤꯅ ꯅꯪꯒꯤ ꯖꯤꯝ ꯁꯄ꯭ꯂꯤꯃꯦꯟꯁꯦ ꯍꯧꯖꯤꯛ ꯑꯩꯈꯣꯏ ꯁꯤꯗꯩꯁꯤꯗ ꯀꯣ, ꯃꯄꯨꯟꯁꯤꯒꯤ ꯖꯤꯝ ꯁꯥꯟꯅꯗꯕ ꯅꯨꯄꯥ ꯑꯃꯗ ꯁꯄ꯭ꯂꯤꯃꯦꯟ ꯌꯣꯜꯂ ꯂꯩꯒꯗ꯭ꯔꯕ? ꯁꯨꯡꯂꯩ ꯂꯩꯔꯣꯏꯀꯣ꯫ ꯂꯩꯒꯗ꯭ꯔꯣ? ꯃꯥꯅ ꯍꯥꯏꯔꯛꯀꯅꯤꯕ, "ꯉꯥꯎꯔꯕꯅꯦ, ꯖꯤꯝ ꯑꯗꯨꯗꯤ ꯑꯩꯈꯣꯏ ꯁꯥꯟꯅꯗ꯭ꯔꯁꯨ ꯌꯥꯗꯦ, ꯁꯥꯟꯅꯗ꯭ꯔꯁꯨ ꯌꯥꯏ, ꯑꯩꯈꯣꯏꯗꯤ ꯑꯗꯨꯝ ꯐꯔ ꯂꯩꯔꯦ" ꯀꯣ꯫ ꯄꯥꯝꯕꯣꯝꯕꯨꯗꯤ ꯁꯪꯇꯪ ꯆꯥꯎꯕꯀꯣ꯫ ꯊꯥꯏꯅ ꯚꯥꯏꯔꯦꯜ ꯑꯃꯁꯨ ꯎꯔꯦ꯫ ꯀꯩ ꯚꯥꯏꯔꯦꯜ ꯎꯒꯦꯗ, ꯃꯁꯥꯒꯗꯤ ꯁꯪꯇꯪ ꯆꯥꯎꯕꯀꯣ, "ꯍꯧꯔꯛꯀꯅꯨꯍꯦ, ꯑꯩꯈꯣꯏꯗ ꯍꯧꯔꯛꯑꯗꯤ"꯫ ꯊꯦꯡꯅꯔꯕ ꯁꯤ ꯚꯥꯏꯔꯦꯜꯗꯣ ꯃꯌꯥꯝ? ꯊꯦꯡꯅꯔꯕꯣ? "ꯐꯤꯡꯕꯅꯦꯍꯦ" ꯀꯥꯏꯅ ꯄꯥꯝꯕꯣꯝꯅ ꯁꯪꯇꯪ ꯆꯥꯎꯕꯀꯣ꯫ ꯑꯁ, ꯑꯗꯨꯒꯤ ꯑꯃ ꯂꯩꯕꯅꯤꯀꯣ꯫ ꯑꯗꯨꯒꯨꯝꯕꯗꯨꯗ ꯁꯄ꯭ꯂꯤꯃꯦꯟ ꯌꯣꯜꯂꯗꯤ ꯐꯔꯛ ꯇꯥꯏꯀꯣ꯫ ꯑꯗꯨꯅ ꯑꯩꯈꯣꯏꯅ ꯀꯝꯃꯨꯅꯤꯀꯦꯁꯟꯁꯦ ꯑꯗꯨꯛꯀꯤ ꯃꯇꯤꯛ ꯀꯤꯅꯦꯕ꯫ ꯕꯤꯖꯤꯅꯦꯁꯇ ꯀꯝꯃꯨꯅꯤꯀꯦꯁꯟ ꯍꯩꯇ꯭ꯔꯕ ꯀꯣ, you will be failing, high chances of failing ꯌꯥꯝ ꯑꯣꯏꯀꯣ꯫ ꯁꯤꯗꯩꯁꯤꯗ ꯑꯩꯈꯣꯏꯗꯤ ꯁ꯭ꯃꯥꯔꯠ ꯑꯣꯏꯕ ꯃꯤ ꯑꯗꯨ ꯑꯣꯏꯔꯕꯅꯤꯅ, ꯑꯗꯣ ꯁꯨꯔꯦ ꯇꯝꯃꯕꯅꯤꯅ ꯀꯩꯅꯣ, ꯉꯁꯤꯗꯤ ꯑꯗꯨꯝ ꯁ꯭ꯃꯥꯔꯠ ꯑꯣꯏꯔꯅꯤ ꯀꯣ ꯃꯌꯥꯝ꯫ ꯁꯤ ꯌꯦꯡꯉꯣ, ꯂꯦꯟꯗꯤꯡ ꯄꯦꯖꯁꯤꯗ ꯀꯣ, ꯅꯪꯒꯤ ꯁꯤꯒꯤ ꯂꯦꯟꯗꯤꯡ ꯄꯦꯖꯀꯤ ꯃꯊꯧꯁꯤꯗ ꯅꯪꯒꯤ ꯀꯁꯇꯃꯔꯒꯤ ꯃꯃꯤꯡ ꯂꯧꯔꯅꯤ, ꯃꯥꯒꯤ ꯐꯣꯟ ꯅꯝꯕꯔ ꯂꯧꯔꯅꯤ, ꯃꯥꯒꯤ ꯏꯃꯦꯜ ꯂꯧꯔꯅꯤꯕꯀꯣ꯫ ꯁꯤꯒꯤ ꯑꯍꯨꯝꯁꯦ ꯍꯦꯛ ꯂꯧꯕꯒ ꯀꯣ, ꯅꯪꯅ ꯀꯩꯗꯧꯒꯦ ꯍꯥꯏꯕ ꯃꯇꯝꯗ, ꯑꯦꯛꯖꯥꯝꯄꯜ ꯑꯃ ꯍꯥꯏꯔꯛꯀꯦꯕ꯫ ꯅꯣꯏ ꯃꯌꯥꯝꯁꯦ ꯑꯩ ꯌꯨꯇ꯭ꯌꯨꯕ ꯆꯦꯅꯦꯜ ꯂꯣꯏ ꯌꯦꯡꯉ ꯂꯥꯛꯏꯅꯦꯕ, ꯂꯥꯛꯏꯀꯣ? ꯂꯥꯛꯇ꯭ꯔꯅꯦ? ꯌꯨꯇ꯭ꯌꯨꯕ ꯆꯦꯅꯦꯜꯁꯦ ꯂꯥꯛꯑ ꯃꯇꯨꯡꯗ ꯋꯥꯠꯁꯑꯦꯞꯀꯤ ꯂꯤꯡꯛꯇ ꯑꯃꯨꯛ ꯇꯛ ꯂꯥꯎ ꯀ꯭ꯂꯤꯛ ꯇꯧꯔꯝꯒꯅꯦꯕ꯫ ꯑꯗꯨꯒꯤ ꯋꯥꯠꯁꯑꯦꯞꯀꯤ ꯂꯤꯡꯛꯁꯦ ꯀꯣ, ꯑꯍꯥꯟꯕ ꯍꯧꯔꯛꯄ ꯃꯇꯝꯗ ꯃꯅꯤꯄꯨꯔꯗꯗꯤ ꯁꯤꯒꯨꯝꯕ ꯂꯦꯟꯗꯤꯡ ꯄꯦꯖ ꯀꯔꯤ ꯀꯔꯥꯁꯦ ꯉꯥꯎꯅꯤꯅ ꯑꯩꯅ ꯋꯥꯠꯁꯑꯦꯞꯀꯤ ꯂꯤꯡꯛꯁꯦ ꯑꯣꯟꯊꯣꯛꯄꯅꯦꯕ, ꯈꯔ ꯂꯥꯏꯍꯟꯕ ꯍꯥꯏꯇꯥꯔꯦ ꯀꯣ꯫ ꯋꯥꯠꯁꯑꯦꯞꯀꯤ ꯂꯤꯡꯛꯁꯤꯗ ꯅꯣꯏ ꯃꯌꯥꯝꯁꯤꯅ ꯀ꯭ꯂꯤꯛ ꯇꯧꯁꯜꯂꯒ ꯍꯧꯖꯤꯛ ꯑꯩꯈꯣꯏꯒꯤ ꯋꯥꯠꯁꯑꯦꯞꯀꯤ group The Ultimate Marketing Game Planꯗ ꯅꯣꯏ ꯄꯨꯂꯞ ꯌꯥꯎꯔꯤꯅꯦꯕ, ꯌꯥꯎꯔꯤꯀꯣ ꯃꯌꯥꯝ? ꯑꯗꯩꯗꯤ ꯀꯩꯗꯧꯔꯦ? ꯍꯦꯛ ꯌꯥꯎꯕꯒ ꯑꯩꯈꯣꯏꯒꯤ ꯁꯪꯁꯀꯥꯔ ꯑꯃ ꯍꯦꯛ ꯇꯧꯁꯜꯂꯛꯄꯗ, ꯍꯧꯖꯤꯛꯄꯨꯗꯤ ꯅꯣꯏ ꯑꯩ ꯃꯅꯨꯡ ꯆꯪꯉꯝꯅꯤ ꯍꯥꯏꯔꯒꯦ, "ꯒꯨꯗ ꯏꯚꯤꯅꯤꯡ" ꯀꯣ, "ꯃꯌꯥꯝ ꯊꯥꯖꯔꯤ, welcome" ꯀꯣ, ꯑꯩꯈꯣꯏ ꯒ꯭ꯔꯦꯛꯁꯟꯅ ꯇꯥꯛ ꯂꯥꯎꯅ ꯁꯪꯁꯀꯥꯔ ꯇꯧꯔꯝꯃꯅꯤꯕ꯫ ꯇꯧꯏ ꯇꯧꯗꯦ? ꯍꯦꯛ ꯆꯪꯉꯛꯄꯒ ꯇꯧꯏꯀꯣ? ꯑꯗꯨ ꯑꯩ ꯀꯩꯗꯧꯔꯤꯅꯣ? ꯀꯝꯃꯨꯅꯤꯀꯦꯁꯟ ꯇꯧꯔꯤꯅꯦꯕ꯫ ꯀꯣ꯫ ꯑꯗꯨꯗ ꯑꯩꯅ ꯍꯥꯏꯔꯝꯒꯅꯤꯕ, ꯑꯩꯒꯤ ꯇꯤꯝꯗꯒꯤ ꯅꯣꯏ ꯑꯦꯅꯤ ꯑꯩꯈꯣꯏꯗ ꯔꯤꯆ ꯑꯥꯎꯠ ꯇꯧꯕꯤꯔꯛꯑꯣ, ꯍꯦꯟꯅ ꯈꯪꯅꯤꯡꯕ, ꯑꯗꯨ ꯈꯪꯅꯤꯡꯕ, ꯍꯪꯗ꯭ꯔꯣ? ꯗꯥꯏꯔꯦꯛ ꯄꯣꯠ ꯌꯣꯟꯁꯤꯟꯕ꯭ꯔꯅꯦ ꯑꯩꯅ? ꯌꯣꯟꯗꯦꯀꯣ꯫ ꯍꯥꯟꯅ ꯁꯨꯃꯥꯏꯅꯒ ꯋꯥꯔꯤ ꯋꯥꯇꯥꯏ ꯁꯥꯟꯅꯗꯅ, ꯍꯧꯖꯤꯛ ꯑꯩꯅꯒ ꯍꯧꯖꯤꯛ ꯄ꯭ꯔꯣꯒ꯭ꯔꯥꯝ ꯑꯃ ꯇꯥꯛꯆꯩꯁꯦ, ꯁꯤ ꯀꯩꯒꯤꯅꯣ ꯍꯥꯏꯕ ꯃꯇꯝꯗ, ꯅꯪꯒꯤ ꯑꯄꯥꯝ ꯄꯥꯝꯗ ꯑꯩ ꯈꯪꯉꯛꯇꯣꯏꯅꯦꯕ꯫ ꯃꯤꯑꯣꯏꯕꯁꯦ ꯁꯨꯝ ꯂꯣꯏꯅꯔꯛꯑꯗꯤ ꯇ꯭ꯔꯁ ꯍꯦꯟꯒꯠꯂꯛꯑꯅꯤ, ꯔꯤꯂꯦꯁꯟꯁꯤꯞ ꯁꯦꯝꯃꯛꯑꯅꯤ꯫ ꯁꯤ ꯂꯣꯏꯊꯔ ꯃꯇꯨꯡꯗ ꯑꯩꯅ ꯑꯃꯨꯛ 7 ꯗꯦꯖꯀꯤ ꯄ꯭ꯔꯣꯒ꯭ꯔꯥꯝ ꯑꯃꯨꯛ ꯐ꯭ꯔꯤꯗ ꯑꯃꯨꯛ ꯄꯤꯁꯟꯗꯣꯏꯅꯦꯕ꯫ ꯅꯣꯏ ꯑꯗꯨꯝ ꯂꯥꯛꯑꯅꯤꯀꯣ, ꯖꯣꯔꯣ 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 ꯂꯥꯛꯑꯅꯤ꯫ ꯂꯥꯛꯑꯣꯏꯗ꯭ꯔꯣ? ꯀꯣ, ꯌꯦꯡꯉꯣꯕ, ꯁꯤꯗꯩꯁꯤꯗ ꯁꯨꯝ ꯌꯦꯡꯁꯦꯕ꯫ ꯑꯩꯅ ꯀꯝꯃꯨꯅꯤꯀꯦꯁꯟ ꯍꯧꯔꯦꯕ, ꯅꯣꯏꯗ ꯀꯝꯃꯨꯅꯤꯀꯦꯁꯟ ꯍꯧꯕ ꯃꯇꯝꯗ, welcome everyone ꯀꯣ, welcome ꯑꯩꯈꯣꯏꯒꯤ ꯀꯝꯃꯨꯅꯤꯇꯤꯁꯤꯗ꯫ ꯅꯣꯏ ꯑꯦꯅꯤ ꯄ꯭ꯔꯣꯕ꯭ꯂꯦꯝ ꯂꯩꯕ ꯃꯇꯝꯗ ꯑꯩꯈꯣꯏꯗ ꯔꯤꯆ ꯑꯥꯎꯠ ꯇꯧꯕꯤꯔꯣ ꯀꯣ, ꯑꯩꯒꯤ ꯅꯝꯕꯔ ꯁꯤ ꯂꯩꯔꯦ, ꯑꯗꯨ ꯂꯩꯔꯦ, ꯑꯗꯥ ꯂꯩꯔꯦꯅ ꯑꯩꯈꯣꯏ ꯍꯥꯏꯔꯝꯒꯅꯤꯕ ꯀꯣ꯫ ꯑꯩꯒꯤ ꯔꯨꯜ ꯑꯃ ꯂꯩ ꯀꯣ, ꯑꯩꯒꯤ ꯔꯨꯜꯁꯦ ꯀꯩꯅꯣ ꯍꯥꯏꯕ ꯃꯇꯝꯗ, I will over deliver ꯀꯣ, ꯅꯣ ꯃꯦꯇꯔ ꯋꯥꯠ ꯀꯣ, ꯅꯪ ꯄꯩꯁꯥ ꯇꯥꯟꯒꯦꯔꯥ ꯇꯥꯜꯂꯣꯏꯒꯦꯔꯥ ꯀꯣ, ꯐ꯭ꯌꯨꯆꯔꯗ ꯅꯍꯥꯛꯅ ꯀꯅꯥꯒꯨꯝꯕ ꯑꯃꯗ ꯃꯇꯦꯡ ꯊꯃꯣꯏ ꯁꯦꯡꯅ ꯄꯥꯡꯉꯕꯀꯣ, ꯅꯍꯥꯛꯀꯤ ꯀꯁꯇꯃꯔꯗꯨꯅ ꯄꯥꯝꯃꯤꯕ ꯔꯤꯖꯜꯗꯣ ꯐꯪꯉꯛꯑꯕ ꯀꯣ, ꯄꯩꯁꯥ ꯁꯨꯡꯁꯣꯏ ꯁꯣꯏꯗꯅ ꯂꯥꯛꯀꯅꯤ, ꯁꯤ ꯀꯥꯎꯕꯤꯒꯅꯨ꯫ ꯄꯩꯁꯥ ꯇꯥꯟꯕ ꯍꯥꯏꯁꯦ ꯂꯣꯖꯤꯛ ꯑꯃ ꯍꯥꯏꯒꯦꯕ, ꯅꯍꯥꯛꯅ ꯀꯅꯥꯒꯨꯝꯕ ꯑꯃ ꯀꯣ ꯃꯇꯦꯡ ꯄꯥꯡꯕꯤꯒꯦꯔꯥ, ꯁꯔꯚꯤꯁ ꯄꯤꯒꯦꯔꯥ, ꯄꯣꯠ ꯌꯣꯟꯒꯦꯔꯥ, ꯑꯗꯨꯒꯤ ꯃꯇꯨꯡ ꯏꯟꯅ ꯃꯤꯅꯁꯨ ꯄꯩꯁꯥ ꯊꯤꯔꯛꯀꯅꯤꯕ꯫ ꯅꯪꯅ ꯀꯩꯝꯇ ꯌꯣꯜꯂꯣꯔꯅꯨ, ꯁꯔꯚꯤꯁꯁꯨ ꯄꯤꯔꯣꯔꯅꯨ, ꯃꯥꯅ ꯄꯩꯁꯥ ꯊꯤꯔꯛꯈꯤꯗ꯭ꯔꯣ? ꯊꯤꯔꯛꯑꯣꯏꯀꯣ꯫ ꯑꯒꯔꯕꯇꯤ ꯁꯨꯝ ꯍꯥꯏꯔꯒꯗꯤ ꯌꯥꯒꯗ꯭ꯔꯥ? ꯈꯜꯂꯣ ꯁꯥꯏꯗꯣ, ꯕꯖꯥꯔꯗ ꯁꯨꯝ ꯑꯩꯈꯣꯏꯒꯤ ꯙꯨꯞ ꯍꯥꯏꯕꯤ ꯀꯥꯡꯕꯨꯗꯣ ꯀꯣ, ꯙꯨꯞ ꯍꯥꯏꯕꯤ ꯀꯥꯡꯕꯨꯗꯨꯗ ꯁꯤꯒꯨꯝꯕ ꯄꯣꯠꯁꯦ ꯌꯥꯎꯗꯦꯕ꯫ ꯀꯩꯒꯤꯅꯣ? ꯃꯣꯏꯗꯤ ꯇ꯭ꯔꯦꯗꯤꯁꯅꯦꯜ ꯕꯤꯖꯤꯅꯦꯁꯅꯦ ꯃꯌꯥꯝ ꯀꯣ꯫ ꯕꯖꯥꯔꯗ ꯐꯝꯃꯤ ꯃꯌꯥꯝꯗꯣ ꯈꯔ ꯂꯩꯔ ꯂꯣꯏ ꯁꯤꯔꯛꯀꯅꯤ꯫ ꯕꯖꯥꯔ ꯌꯥꯝ ꯆꯠꯂꯝꯃꯔꯣꯏꯀꯣ ꯍꯧꯖꯤꯛꯀꯥꯟꯗꯤ꯫ ꯈꯔꯕꯨꯗꯤ ꯑꯗꯨꯝ ꯇꯉꯥꯏ ꯐꯗ꯭ꯔꯀꯥꯟ ꯆꯠꯄ ꯋꯥꯅꯦꯕ꯫ ꯍꯧꯖꯤꯛꯀꯥꯟꯗꯤ ꯅꯪꯒꯤ ꯈ꯭ꯋꯥꯏꯗꯒꯤ ꯅꯨꯡꯁꯤꯕ ꯕꯣꯏꯐ꯭ꯔꯦꯟ ꯒꯔꯜꯐ꯭ꯔꯦꯟꯁꯦ ꯁꯤꯅꯤꯀꯣ ꯃꯌꯥꯝ ꯀꯣ꯫ ꯕꯣꯏꯐ꯭ꯔꯦꯟ ꯒꯔꯜꯐ꯭ꯔꯦꯟ ꯂꯩꯕ ꯃꯥꯟꯕ ꯋꯥꯅꯤꯀꯣ, ꯇꯨꯝ ꯍꯦꯛ ꯍꯧꯒꯠꯂꯛꯄ ꯁꯤ ꯌꯥꯝ ꯊꯤꯔꯛꯑꯅꯤ ꯀꯣ꯫ ꯁꯤꯅꯤꯀꯣ꯫ ꯁꯤ ꯅꯣꯡꯃꯇꯪ ꯄꯥꯏꯔꯨꯅꯣꯕ, ꯉꯥꯎ ꯆꯦꯟꯗꯅꯕ ꯏꯟꯇꯔꯅꯦꯠꯀꯁꯦ ꯍꯥꯞꯄꯨꯔꯅꯣꯕꯀꯣ ꯀꯣ꯫ ꯗꯤꯄ꯭ꯔꯦꯁꯟꯒ ꯅꯥꯗꯕꯒ ꯐꯥꯎꯔꯣꯏꯀꯣ, ꯗꯤꯄ꯭ꯔꯦꯁꯟꯒ ꯅꯥꯗꯣꯏꯅꯦ ꯃꯌꯥꯝ ꯀꯣ꯫ ꯐꯣꯟ ꯅꯣꯡꯃꯇꯪ ꯄꯥꯏꯔꯨꯅꯨ꯫ ꯑꯗꯒꯤ ꯀꯩꯅꯣꯒꯁꯦ, ꯏꯟꯇꯔꯅꯦꯠꯀꯁꯦ ꯀꯣ, ꯊꯥ 3-4 ꯏꯟꯇꯔꯅꯦꯠ ꯊꯤꯡꯕꯗ ꯉꯥꯎꯔꯤ ꯃꯌꯥꯝꯗꯣ, ꯑꯁ, ꯚꯣꯗꯥꯐꯣꯟꯒꯤ ꯑꯗꯨꯒꯤ ꯑꯗꯥꯒꯤ, ꯑꯁ, ꯑꯩꯈꯣꯏ, ꯑꯁ, ꯃꯤꯒꯤ ꯀꯩꯅꯣꯗꯣ ꯀꯔꯤ, ꯀꯩꯅꯣ ꯌꯥꯝ ꯍꯥꯏꯗꯥꯏꯅꯦ, ꯑꯁ, ꯑꯗꯨ ꯇꯧꯔꯒ ꯈꯔ ꯌꯥꯝꯅ ꯀꯣꯏꯆꯦꯟꯒ ꯆꯦꯟꯅꯗꯅ ꯃꯤꯒꯤ ꯌꯨꯝꯗ, ꯑꯁ, ꯋꯥꯏꯐꯥꯏ ꯈꯔ ꯄꯥꯏꯒꯦ, ꯑꯗꯨ ꯄꯥꯏꯒꯦ, ꯑꯗꯥ ꯄꯥꯏꯒꯦꯅ ꯀꯣ, ꯚꯥꯏꯔꯦꯜꯒꯁꯨ ꯌꯥꯝ ꯆꯠꯈ꯭ꯔꯕꯅꯤꯀꯣ꯫ ꯑꯗꯨꯒꯤ ꯅꯨꯡꯇꯤꯒꯤ ꯁꯨꯝ ꯋꯥꯏꯐꯥꯏ ꯄꯥꯏ ꯂꯥꯛꯑꯦꯅ꯫ ꯑꯗꯣ ꯌꯦꯡꯉꯣꯕ, ꯃꯤꯑꯣꯏꯕꯁꯦ꯫ ꯑꯗꯨꯅ ꯑꯩꯈꯣꯏꯗꯤ ꯀꯁꯇꯃꯔꯁꯤꯒ ꯀꯝꯃꯨꯅꯤꯀꯦꯁꯟ ꯇꯧꯗꯕ ꯌꯥꯔꯣꯏꯕ꯫ ꯑꯗꯨ ꯅꯝꯕꯔ 3ꯗ ꯄꯩꯁꯥꯁꯦ ꯀꯗꯥꯏꯗ ꯂꯩꯒꯦ ꯍꯥꯏꯕ ꯃꯇꯝꯗ ꯐꯣꯂꯣ ꯑꯞꯇ ꯂꯩꯀꯣ ꯃꯌꯥꯝ꯫ ꯑꯩꯅ ꯁꯦꯜꯁ ꯇꯧꯈꯤꯕ ꯃꯤ ꯈꯨꯗꯤꯡꯃꯛꯇꯤ ꯀꯣ ꯐꯣꯂꯣ ꯑꯞ ꯁꯣꯏꯗꯅꯃꯛꯀꯤ ꯇꯧꯅꯤꯕ꯫ ꯐꯣꯂꯣ ꯑꯞ ꯁꯤ ꯇꯧꯗ꯭ꯔꯕ ꯀꯣ, ꯅꯪꯒꯤ ꯄ꯭ꯔꯗꯛꯁꯦ ꯃꯤꯅꯅꯦ, ꯑꯩ ꯀꯩꯅꯣꯝ ꯍꯥꯏꯒꯦ, ꯅꯪꯗꯤ ꯀꯩꯗꯧꯕꯩ ꯃꯤꯅ ꯑꯗꯨꯝ ꯅꯤꯡꯁꯤꯡꯗꯣꯏꯅꯣ? Why should anyone cares about you? ꯁꯤ ꯅꯤꯡꯁꯤꯡꯉꯣꯕ꯫ ꯀꯝꯄꯤꯇꯤꯁꯟ ꯑꯗꯨꯛꯀꯤ ꯃꯇꯤꯛ ꯋꯥꯡꯉꯦ꯫ ꯀꯩꯒꯤꯗꯃꯛꯇ ꯅꯪꯒꯤ ꯄ꯭ꯔꯗꯛꯁꯦ ꯃꯤꯅ ꯀꯩꯒꯤ ꯀꯦꯌꯔ ꯇꯧꯗꯣꯏꯅꯣ? Why should anyone care about you ꯍꯥꯏꯁꯦ ꯏꯁꯥꯅ ꯏꯁꯥꯗ ꯀ꯭ꯋꯦꯁꯆꯟ ꯍꯪꯉꯣꯕ ꯉꯁꯤ꯫ ꯑꯩꯅ ꯌꯣꯟꯖꯔꯤꯕ ꯄ꯭ꯔꯗꯛ ꯀꯣ, ꯃꯉꯣꯟꯗ ꯀꯃꯥꯏꯅ ꯅꯤꯡꯁꯤꯡꯍꯟꯁꯤꯒꯦ ꯀꯣ? ꯅꯣꯏ ꯍꯧꯖꯤꯛꯄꯨꯗꯤ ꯑꯩꯒ ꯋꯥꯔꯤ ꯁꯥꯟꯅꯔꯕꯅꯤꯅ ꯍꯣꯔꯦꯟ ꯅꯨꯡꯗꯥꯡꯗꯤ ꯐꯖꯅ ꯅꯤꯡꯁꯤꯡꯉꯅꯤ ꯑꯩ ꯀꯣ꯫ ꯑꯩꯅ ꯍꯧꯖꯤꯛ ꯂꯥꯎꯗꯅ ꯈꯣꯠꯇꯅ ꯇꯧꯔꯤ ꯃꯌꯥꯝꯁꯦ ꯀꯣ, ꯍꯌꯦꯡꯐꯥꯎ ꯑꯗꯨꯝ ꯈꯔ ꯈꯔ ꯅꯤꯡꯁꯤꯡꯉꯝꯅꯤꯕ꯫ ꯑꯗꯩ ꯊꯥ ꯑꯃ ꯑꯅꯤꯃꯨꯛ ꯑꯩꯈꯣꯏ ꯋꯦꯕꯤꯅꯥꯔ ꯇꯧꯔꯔꯣꯏꯁꯦꯕ, ꯑꯩ ꯑꯗꯨꯝ ꯀꯥꯎꯈꯤꯗꯨꯅ, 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 ꯀꯥꯎꯈ꯭ꯔꯅꯤꯕ꯫ ꯀꯥꯎꯅꯤꯀꯣ꯫ ꯑꯗꯨꯅ ꯑꯩꯈꯣꯏꯗꯤ ꯀꯩꯅꯣ, ꯐꯣꯂꯣ ꯑꯞ ꯍꯥꯏꯁꯦ ꯁꯤ ꯀꯤꯅꯤꯀꯣ ꯃꯌꯥꯝ, ꯁꯤ ꯕꯤꯖꯤꯅꯦꯁꯀꯤ, ꯁꯤ ꯀꯥꯎꯕ ꯌꯥꯗꯦꯀꯣ꯫ ꯁꯤ ꯕꯤꯒꯤꯅꯔꯁꯅ ꯇꯧꯔꯣꯏ ꯀꯣ, ꯄ꯭ꯔꯣꯅ ꯇꯧꯔꯣꯏ, ꯁꯤꯒꯨꯝꯕ ꯑꯝꯇ ꯌꯥꯎꯔꯣꯏ ꯃꯣꯏꯗꯤ꯫ ꯑꯗꯨꯒ ꯀꯁꯇꯃꯔꯒꯤꯅꯦ ꯈ꯭ꯋꯥꯏꯗꯒꯤ ꯃꯔꯨ ꯑꯣꯏꯔꯤꯁꯦ ꯀꯩꯅꯣ ꯍꯥꯏꯕ ꯃꯇꯝꯗ ꯃꯌꯥꯝ, ꯃꯥꯒꯤ ꯑꯄꯥꯝꯕꯁꯦ, ꯅꯤꯗꯁꯦ, ꯁꯤ ꯈꯪꯒꯗꯧꯅꯤꯀꯣ꯫ ꯑꯗꯒꯤ ꯃꯥꯒꯤ ꯄꯦꯟ ꯄ꯭ꯔꯣꯕ꯭ꯂꯦꯝꯁ, ꯃꯥꯒꯤ ꯄ꯭ꯔꯣꯕ꯭ꯂꯦꯝꯁꯤꯅ ꯀꯩꯅꯣ, ꯃꯥꯒꯤ ꯗꯤꯖꯥꯌꯔꯁꯤꯅ ꯀꯩꯅꯣ ꯀꯣ, ꯁꯤ ꯃꯌꯥꯝꯁꯦ ꯅꯪꯅ ꯈꯪꯗ꯭ꯔꯀꯥꯟꯗ ꯀꯔꯤꯅꯣ ꯅꯪꯅ ꯌꯣꯟꯗꯣꯏꯁꯤꯕꯣ ꯃꯌꯥꯝ? ꯑꯝꯇ ꯈꯜꯂꯨꯅꯦ ꯀꯣ꯫ ꯅꯪ ꯉꯁꯥꯏꯒꯤ ꯐꯦꯁꯕꯨꯛꯇꯒ ꯇꯧꯔ ꯄꯪꯌꯣꯟꯗ ꯌꯣꯟꯁꯤꯟꯕ, ꯄꯪꯌꯣꯟꯗ ꯌꯣꯟꯁꯤꯟꯕ, ꯑꯗꯨꯃꯥꯏꯅ ꯅꯠꯇꯕ ꯃꯌꯥꯝ ꯀꯣ꯫ ꯑꯗꯨꯗꯤ ꯌꯥꯝꯅ ꯕꯣꯔꯤꯡ ꯆꯨꯏꯕ ꯑꯗꯨꯒꯤ ꯄꯣꯠ ꯈꯨꯌꯣꯟꯗꯨꯗꯤ ꯀꯣ꯫ ꯑꯩꯈꯣꯏꯗꯤ ꯀꯁꯇꯃꯔꯒ ꯐꯖꯅ ꯋꯥꯔꯤ ꯁꯥꯟꯅꯔꯒ, "ꯑꯣꯀꯦ, ꯑꯩꯅ ꯁꯤ ꯅꯪꯅ ꯄꯥꯝꯃꯤꯗꯣ ꯁꯤꯅꯤ, ꯑꯗꯨꯅꯤ, ꯑꯗꯥꯅꯤ" ꯍꯥꯏꯔꯛꯑꯀꯥꯟꯗ ꯑꯩ ꯂꯥꯁꯇ ꯁꯦꯜ ꯇꯧꯋꯦꯕ꯫ ꯁꯨꯃꯥꯏꯅꯅꯤꯀꯣ ꯃꯌꯥꯝ꯫ ꯊꯥꯖꯔꯛꯑꯅꯤ, ꯇ꯭ꯔꯁ ꯇꯧꯔ꯫ ꯁꯨꯝ ꯋꯥꯔꯤ ꯋꯥꯇꯥꯏꯗꯣ ꯁꯥꯟꯅꯔꯛ ꯇꯥꯔꯒꯗꯤ, "ꯑꯦ, ꯅꯪꯅ ꯀꯩꯅꯣ ꯄꯥꯝꯃꯤꯗꯣ, ꯀꯩ ꯃꯆꯨ ꯄꯥꯝꯃꯤꯅꯣ, ꯑꯗꯩ ꯁꯥꯏꯖꯅ ꯀꯩꯅꯣ, ꯑꯗꯨꯅ ꯀꯩꯅꯣ, ꯑꯗꯥꯅ ꯀꯩꯅꯣ, ꯅꯪꯅ ꯄꯥꯝꯃꯤꯁꯤꯅ ꯀꯩꯅꯣ, ꯄꯥꯝꯗ꯭ꯔꯤꯁꯤꯅ ꯀꯩꯅꯣ?" ꯄꯥꯝꯗ꯭ꯔꯒꯗꯤ ꯅꯪ ꯃꯇꯝ ꯃꯥꯡꯍꯜꯂꯔꯣꯏ ꯀꯣ꯫ ꯁꯠ ꯂꯥꯎꯅ ꯑꯇꯣꯞꯄ ꯂꯦꯚꯦꯜ ꯑꯃꯗ ꯃꯨꯚ ꯇꯧꯕ ꯌꯥꯏꯑꯕ ꯀꯣ ꯃꯌꯥꯝ꯫ ꯁꯤ ꯂꯩꯔꯦ ꯀꯣ, ꯄ꯭ꯔꯗꯛ ꯆꯨꯁ ꯇꯧꯔꯦ, ꯁ꯭ꯀꯤꯜ ꯇꯧꯔꯦ ꯀꯣ, ꯑꯗꯒꯤ ꯑꯃꯇꯪꯒ ꯍꯥꯏꯔꯝꯒꯦ ꯃꯌꯥꯝ, ꯃꯥꯔꯀꯦꯠ ꯁꯤꯕꯨꯗꯤ ꯌꯥꯔꯦ ꯀꯣ ꯃꯌꯥꯝ꯫ ꯁꯤꯕꯨꯛꯇ ꯀꯣ, ꯑꯦꯅꯤ ꯅꯣꯏꯅ ꯍꯧꯖꯤꯛꯐꯥꯎꯗ ꯃꯌꯥꯝ ꯑꯍꯥ ꯃꯣꯃꯦꯟ ꯑꯃ ꯂꯥꯛꯑꯕ ꯑꯦꯐꯤꯂꯦꯠ ꯃꯥꯔꯀꯦꯇꯤꯡ ꯑꯁꯦ ꯁꯨꯃꯥꯏꯅ꯫ ꯑꯗꯨꯒ ꯀꯩꯅꯣꯝꯁꯨ ꯍꯥꯏꯒꯦ ꯀꯣ, ꯑꯩꯒꯤ ꯑꯣꯏꯅꯗꯤ ꯀꯣ, ꯑꯗꯨ ꯂꯥꯁ ꯑꯣꯏꯅ ꯍꯥꯏꯁꯤ, ꯑꯗꯨꯅ ꯂꯥꯁ ꯑꯣꯏꯅ ꯍꯥꯏꯔꯒꯦ꯫ ꯃꯤꯁꯦ ꯁꯨꯈꯪ ꯈꯪꯍꯟꯗꯕꯤꯗ ꯑꯦꯐꯤꯂꯦꯠ ꯃꯥꯔꯀꯦꯇꯤꯡ ꯇꯧꯕ ꯌꯥꯏꯑꯕ ꯃꯌꯥꯝ, ꯁꯨꯈꯪ ꯈꯪꯗꯕꯤꯗ꯫ ꯀꯣ꯫ ꯑꯩꯗꯤ ꯑꯩꯒꯤ ꯁꯥꯇ꯭ꯔꯗ ꯑꯩꯅ ꯑꯦꯐꯤꯂꯦꯠ ꯃꯥꯔꯀꯦꯇꯤꯡ ꯇꯧꯋꯦꯕ ꯀꯣ, ꯌꯣꯜꯂꯕ ꯃꯇꯨꯡꯗ꯫ ꯃꯣꯏꯗꯕꯨꯗꯤ ꯐ꯭ꯔꯤꯗ ꯄꯤꯕ ꯃꯥꯟꯕ ꯋꯥꯅꯦꯕ꯫ ꯑꯩꯅ ꯀꯔꯤꯒꯨꯝꯕ ꯑꯃ ꯍꯧꯖꯤꯛ ꯃꯇꯝꯗ ꯀꯣ, ꯑꯩꯅ ꯀꯔꯤꯒꯨꯝꯕ ꯑꯗꯨ ꯂꯥꯁꯇ ꯍꯥꯏꯒꯦ, ꯂꯥꯁ ꯑꯣꯏꯅ ꯍꯥꯏꯗꯣꯛꯀꯦ, ꯑꯩꯈꯣꯏ ꯃꯌꯥꯝ ꯅꯣꯛꯁꯦꯕ꯫ ꯌꯥꯏꯀꯣ? ꯑꯣꯀꯦ꯫ ꯍꯧꯖꯤꯛꯐꯥꯎꯗ ꯑꯦꯗꯚꯥꯟꯁ ꯑꯦꯐꯤꯂꯦꯠ ꯃꯥꯔꯀꯦꯇꯤꯡꯗ ꯑꯩꯈꯣꯏ ꯀꯩꯀꯩ ꯆꯪꯉꯤꯕ? ꯄ꯭ꯔꯗꯛ ꯑꯃ ꯐꯖꯅ ꯆꯨꯁ ꯇꯧꯕ ꯑꯃ ꯗꯔꯀꯥꯔ ꯇꯥꯏ ꯀꯣ꯫ ꯄ꯭ꯔꯗꯛꯇꯨꯅ ꯀꯔꯤ ꯔꯤꯖꯜ ꯄꯤꯒꯦ ꯁꯤ ꯈꯪꯉꯣꯕ꯫ ꯑꯦꯐꯤꯂꯦꯠ ꯃꯥꯔꯀꯦꯇꯤꯡ ꯇꯧꯔꯛꯄ ꯃꯇꯝꯗ what skill you required ꯀꯣ, ꯕꯦꯁꯤꯛ SEO ꯑꯃ ꯆꯪꯉꯅꯤ, ꯐꯦꯁꯕꯨꯛꯀꯤ ꯑꯦꯗꯚꯔꯇꯥꯏꯖꯤꯡ ꯍꯩꯒꯦꯔꯥ, ꯒꯨꯒꯜ ꯑꯦꯗꯚꯔꯇꯥꯏꯖꯤꯡ, ꯑꯗꯣ ꯐꯦꯁꯕꯨꯛ ꯇꯧꯔꯣ, ꯅꯠꯇ꯭ꯔꯒ ꯏꯟꯁꯇꯥꯒ꯭ꯔꯥꯝꯒꯤ ꯔꯤꯜꯁ ꯇꯧꯒꯦꯔꯥ ꯀꯣ꯫ ꯌꯦꯁ, ꯑꯗꯣ ꯐꯦꯁꯕꯨꯛ ꯇꯧꯕ ꯃꯇꯝꯗ ꯍꯧꯖꯤꯛ ꯁꯤ ꯑꯅꯤ ꯑꯗꯨꯝ ꯆꯞ ꯃꯥꯟꯅꯩ ꯀꯣ, ꯌꯥꯝ ꯂꯥꯏ꯫ ꯑꯗꯒꯤ ꯁꯤꯃ ꯇ꯭ꯔꯥꯐꯤꯛ ꯖꯦꯅꯦꯔꯦꯁꯟ ꯑꯃ, ꯁꯤ ꯐꯖꯅ ꯁꯤ ꯍꯩꯒꯤ ꯃꯇꯝꯗ ꯌꯥꯔꯕꯅꯤ ꯃꯦꯝ ꯀꯣ꯫ ꯁꯤꯗꯩꯁꯤꯗ ꯅꯪꯅ ꯅꯣꯡꯃꯗ ꯂꯨꯄꯥ 500 ꯊꯥꯗꯔꯒꯅꯦ ꯀꯣ, ꯅꯪ ꯂꯨꯄꯥ 3000 ꯇꯥꯟꯕꯒꯤ ꯀꯣ, ꯁꯤꯒꯤ ꯄ꯭ꯔꯣꯐꯤꯠ ꯃꯥꯔꯖꯤꯟꯁꯦ ꯈꯟꯕꯤꯌꯣꯕ꯫ ꯁꯤ ꯑꯩꯅ ꯁꯨꯝ ꯄꯤꯛꯅ ꯍꯥꯏꯔꯕꯅꯤ ꯀꯣ꯫ ꯑꯗꯨꯒ ꯁꯤꯁꯇꯦꯝꯗꯅ ꯀꯩ ꯀꯩ ꯗꯔꯀꯥꯔ ꯇꯥꯏ? ꯂꯦꯟꯗꯤꯡ ꯄꯦꯖ ꯁꯥꯕ ꯑꯃ ꯗꯔꯀꯥꯔ ꯇꯥꯏ꯫ ꯀꯝꯃꯨꯅꯤꯀꯦꯁꯟ ꯇꯧꯔꯛꯅꯕ ꯃꯇꯝꯗ ꯅꯪ ꯍꯧꯖꯤꯛꯇꯤ ꯀꯣ, ꯐꯣꯟꯗ ꯇꯧꯒꯦꯔꯥ, ꯑꯗꯒꯤ ꯏꯃꯦꯜꯗ ꯇꯧꯒꯦꯔꯥ, ꯏꯃꯦꯜ ꯇꯧꯔꯒꯅ ꯏꯃꯦꯜꯒꯤ ꯁꯤꯀ꯭ꯋꯦꯟꯁ ꯑꯃ ꯍꯥꯞꯄꯤꯔ ꯂꯣꯏꯔꯦ ꯀꯣ꯫ ꯑꯗꯣ ꯁꯤ ꯑꯣꯇꯣꯃꯦꯁꯟ ꯉꯥꯛꯇꯅꯤ, ꯌꯥꯝ ꯂꯥꯏ, ꯀꯣꯄꯤ ꯄꯦꯁꯅꯤ꯫ ꯁꯤ ꯑꯃ ꯂꯩꯔꯦ꯫ ꯑꯗꯣ ꯁꯤ ꯃꯔꯤꯁꯦ ꯗꯔꯀꯥꯔ ꯇꯥꯏꯀꯣ ꯃꯌꯥꯝ, ꯑꯦꯐꯤꯂꯦꯠ ꯃꯥꯔꯀꯦꯇꯤꯡ ꯇꯧꯒꯦ ꯍꯥꯏꯕ ꯃꯇꯝꯗ꯫